ꯏꯝꯐꯥꯜ ꯇꯨꯗꯦꯒꯤ ꯍꯛꯁꯦꯜꯒꯤ ꯄꯥꯎꯗꯝꯒꯤ ꯑꯅꯤꯁꯨꯕ ꯏꯄꯤꯁꯣꯗꯇ ꯉꯁꯤ ꯃꯌꯥꯝ ꯄꯨꯝꯅꯃꯛꯄꯨ ꯑꯗꯣꯝꯒꯤ ꯍꯣꯁ ꯀꯣꯟꯖꯦꯡꯕꯝ ꯅꯤꯔꯃꯂꯥ ꯆꯅꯨꯅ ꯇꯔꯥꯝꯅ ꯑꯣꯛꯆꯕꯒ ꯂꯣꯏꯅꯅ ꯈꯨꯔꯨꯝꯖꯔꯤ꯫ ꯑꯩꯈꯣꯏ ꯃꯤꯑꯣꯏꯕꯒꯤ ꯌꯥꯝꯅ ꯃꯔꯨꯑꯣꯏꯕ ꯍꯛꯆꯥꯡꯒꯤ ꯀꯌꯥꯠ ꯑꯃ ꯑꯣꯏꯔꯤꯕ ꯌꯥ ꯍꯥꯏꯕꯁꯤ ꯌꯥꯝꯅ ꯍꯦꯜꯗꯤ ꯑꯣꯏꯅ ꯑꯩꯈꯣꯏ ꯊꯝꯗꯕ ꯌꯥꯗꯦ꯫ ꯑꯗꯨꯅ ꯉꯁꯤꯒꯤ ꯏꯄꯤꯁꯣꯗ ꯑꯁꯤꯗꯗꯤ ꯑꯩꯈꯣꯏꯅ ꯌꯥꯕꯨ ꯃꯇꯧ ꯀꯔꯝꯅ ꯆꯦꯛꯁꯤꯟꯅ ꯊꯝꯒꯅꯤ ꯑꯃꯗꯤ ꯀꯔꯤ ꯀꯔꯤ ꯄ꯭ꯔꯣꯕ꯭ꯂꯦꯝꯁꯤꯡ ꯊꯦꯡꯅꯕ, ꯃꯗꯨꯗꯒꯤ ꯀꯝꯗꯧꯅ ꯉꯥꯛꯊꯣꯛꯀꯅꯤ ꯍꯥꯏꯕꯒꯤ ꯃꯇꯥꯡꯗ ꯈꯟꯅ ꯅꯩꯅꯖꯒꯗꯧꯔꯤ꯫ ꯈꯟꯅ ꯅꯩꯅꯕꯁꯤꯗ ꯁꯔꯨꯛ ꯌꯥꯕꯤꯒꯗꯕ ꯂꯦꯡꯁꯤꯟꯗꯨꯅ ꯂꯩꯕꯤꯔꯤꯕ ꯗꯣꯛꯇꯔ ꯑꯁꯤ ꯗꯣꯛꯇꯔ ꯊꯣꯉꯥꯝ ꯖꯣꯟꯁꯟ, ꯗꯦꯟꯇꯦꯜ ꯁꯔꯖꯟ ꯑꯣꯏꯅ ꯗꯣꯛꯇꯔ ꯄ꯭ꯔꯇꯤꯇꯥ charitable hospital and research institute ꯈꯣꯡꯖꯣꯝꯗ ꯍꯧꯖꯤꯛ ꯍꯧꯖꯤꯛ ꯂꯩꯕꯤꯕꯅꯤ꯫ ꯗꯣꯛꯇꯔ, ꯑꯍꯥꯟꯕꯃꯛꯇꯗ ꯇꯔꯥꯝꯅ ꯑꯣꯛꯆꯔꯤ꯫ ꯈꯨꯔꯨꯝꯖꯔꯤ꯫ ꯍꯣꯏ, ꯑꯍꯥꯟꯕꯁꯤꯗꯤ ꯗꯣꯛꯇꯔ, ꯑꯩꯈꯣꯏꯒꯤ ꯌꯥ ꯍꯥꯏꯕꯁꯦ ꯌꯥꯝꯅ ꯃꯔꯨ ꯑꯣꯏ ꯍꯥꯏꯕꯁꯤꯗꯤ ꯃꯌꯥꯝ ꯄꯨꯝꯅꯃꯛꯅ ꯈꯪꯅꯔꯕ ꯋꯥꯐꯝꯅꯤ꯫ ꯑꯗꯨꯒ ꯃꯔꯨꯑꯣꯏꯅ ꯀꯃꯟ ꯄꯤꯄꯜꯁꯤꯡꯁꯤꯅ ꯃꯔꯨꯑꯣꯏꯅ ꯈꯪꯉꯤꯁꯤꯗꯤ ꯌꯥ ꯍꯥꯏꯕꯁꯦ ꯖꯁ ꯑꯩꯈꯣꯏ ꯆꯥꯕ ꯊꯛꯄꯗ ꯇꯨꯝꯍꯟꯅꯅꯕ ꯍꯥꯏꯇꯥꯔꯦ, ꯁꯥꯏꯕ, ꯆ꯭ꯌꯨ ꯇꯧꯕ, ꯁꯤꯅꯦꯕ ꯐꯪꯁꯟꯁꯦ ꯃꯔꯨꯑꯣꯏꯅ ꯈꯪꯅꯔꯤꯁꯦ꯫ ꯑꯗꯣ ꯗꯣꯛꯇꯔꯅ ꯗꯦꯟꯇꯦꯜ ꯁꯔꯖꯟ ꯑꯃ ꯑꯣꯏꯅ ꯃꯁꯤꯒꯤ ꯐꯪꯁꯟꯒꯤ ꯃꯇꯥꯡꯁꯦ ꯈꯤꯇꯪ ꯁꯨꯒꯥꯏꯅ ꯍꯥꯏꯕꯤꯌꯨ꯫ ꯐꯪꯁꯟ ꯍꯥꯏꯔꯒ ꯑꯩꯈꯣꯏꯅ ꯌꯥꯒꯤ ꯐꯪꯁꯟꯁꯦ ꯑꯩꯈꯣꯏꯅ ꯃꯌꯥꯝꯅ ꯈꯪꯅꯔꯤꯁꯦ ꯆꯥꯕꯅꯦꯕꯀꯣ꯫ ꯆꯥꯕ ꯅꯠꯇꯕ ꯑꯇꯩ ꯐꯪꯁꯟ ꯃꯌꯥꯝ ꯂꯩꯌꯦꯕ꯫ ꯍꯥꯏꯕꯗꯤ ꯑꯩꯈꯣꯏꯅ ꯋꯥ ꯉꯥꯡꯕ ꯃꯇꯝꯗ ꯚꯣꯏꯁꯁꯦ ꯁꯦꯡꯅ ꯉꯥꯡꯕ ꯉꯝꯕꯁꯦ ꯌꯥ ꯌꯥꯎꯗ꯭ꯔꯗꯤ ꯉꯥꯡꯕ ꯉꯝꯗꯦꯕ꯫ ꯑꯗꯩ ꯑꯁꯤ ꯅꯠꯇꯕꯤꯗ ꯑꯩꯈꯣꯏꯒꯤ ꯐꯦꯁꯤꯌꯦꯜ ꯁ꯭ꯇ꯭ꯔꯛꯆꯔꯁꯦ ꯌꯥ ꯑꯃ ꯌꯥꯎꯗꯕ ꯃꯇꯝꯗ ꯑꯩꯈꯣꯏꯒꯤ ꯃꯥꯏ ꯁꯨꯞꯆꯜꯂꯛꯀꯅꯦꯕ꯫ ꯑꯗꯩ ꯐꯦꯁꯤꯌꯦꯜ ꯁ꯭ꯇ꯭ꯔꯛꯆꯔꯅꯆꯤꯡꯕꯁꯤꯡ ꯃꯌꯥꯝꯁꯦ ꯂꯣꯏ ꯄꯤꯒꯅꯦꯕ꯫ ꯃꯔꯨꯑꯣꯏꯅ ꯁꯤꯒꯨꯝꯕ ꯑꯅꯤꯁꯦ ꯑꯩꯅ ꯍꯥꯞꯆꯒꯦ ꯃꯌꯥꯝꯒꯤ ꯃꯊꯛꯇ꯫ ꯍꯥꯏꯕꯗꯤ ꯑꯗꯨꯗꯤ ꯃꯤ ꯑꯃꯁꯦ ꯃꯁꯛ ꯃꯇꯧ ꯐꯖꯅ ꯂꯩꯒꯦ ꯍꯥꯏꯇꯥꯔꯦ, ꯑꯩꯈꯣꯏ ꯌꯥꯁꯦ ꯐꯖꯅ ꯂꯩꯕ ꯃꯊꯧ ꯇꯥꯏꯌꯦꯕ꯫ ꯌꯥꯝ ꯅꯨꯡꯉꯥꯏꯖꯩ ꯗꯣꯛꯇꯔ, ꯑꯍꯥꯟꯕ ꯑꯣꯏꯅ ꯃꯁꯤ ꯐꯣꯡꯗꯣꯛꯄꯤꯕꯀꯣ꯫ ꯑꯗꯨ ꯗꯣꯛꯇꯔ, ꯑꯩꯈꯣꯏꯁꯦ ꯌꯥꯁꯦ ꯌꯥꯝꯅ ꯃꯔꯨ ꯑꯣꯏꯕ ꯀꯌꯥꯠ ꯑꯃ ꯑꯣꯏꯔꯒꯁꯨ ꯃꯌꯥꯝꯅ ꯍꯦꯛ ꯆꯤꯛꯂꯛꯄ, ꯅꯥꯔꯛꯄ ꯐꯥꯎꯗ꯭ꯔꯤ ꯐꯥꯎꯕ ꯑꯩꯈꯣꯏꯁꯦ ꯗꯦꯟꯇꯤꯁꯀꯤ ꯃꯅꯥꯛꯇ ꯆꯠꯄꯒꯤ ꯍꯦꯕꯤꯠꯁꯦ ꯀꯌꯥ ꯂꯩꯇꯦ꯫ ꯑꯗꯣ ꯍꯪꯖꯅꯤꯡꯉꯤꯁꯤꯅ, ꯃꯁꯤ ꯑꯩꯈꯣꯏꯒꯤ ꯆꯨꯝꯅ ꯁꯨꯝ ꯂꯩꯔꯤꯕ ꯃꯤꯁꯤꯡꯁꯦ, ꯁꯤꯁꯦ ꯑꯩꯈꯣꯏꯅ ꯑꯅꯥ ꯑꯌꯦꯛ ꯌꯥꯎꯗ꯭ꯔꯤꯉꯩꯗꯁꯨ ꯀꯌꯥꯝ ꯇꯣꯏꯅ ꯑꯩꯈꯣꯏ ꯗꯦꯟꯇꯤꯁꯀꯤ ꯃꯅꯥꯛꯇ ꯆꯠꯄ ꯃꯊꯧ ꯇꯥꯏ, ꯑꯗꯨꯒ ꯑꯩꯈꯣꯏ ꯀ꯭ꯂꯤꯟ ꯇꯧꯊꯣꯛꯄꯒꯨꯝꯕ ꯍꯥꯏꯇꯥꯔꯦꯀꯣ, ꯁꯤꯅ ꯀꯌꯥꯝ ꯇꯣꯏꯅ ꯇꯧꯕꯤꯒꯗꯕꯅꯣ? ꯑꯩꯈꯣꯏꯒꯤ ꯔꯤꯀꯃꯦꯟꯗꯦꯁꯟꯗ ꯍꯥꯏꯔꯒꯗꯤꯀꯣ, ꯇ꯭ꯋꯥꯏꯁ ꯄꯥꯔ ꯗꯦ ꯍꯥꯏꯔꯛꯀꯅꯦꯕ꯫ ꯍꯥꯏꯕꯗꯤ ꯅꯣꯡꯃꯗ ꯑꯅꯤꯔꯛ ꯁꯦꯡꯗꯣꯛꯄꯤꯕꯀꯣ꯫ ꯁꯤꯕꯨ ꯇꯧꯔꯒꯗꯤ ꯃꯣꯁ ꯑꯣꯐ the ꯄ꯭ꯔꯣꯕ꯭ꯂꯦꯝꯁꯦ ꯄ꯭ꯔꯤꯚꯦꯟ ꯇꯧꯕ ꯉꯝꯒꯅꯦꯕ꯫ ꯍꯥꯏꯕꯗꯤ ꯑꯩꯈꯣꯏꯅ ꯑꯌꯨꯛꯀꯤ ꯑꯃ ꯅꯨꯡꯗꯥꯡꯒꯤ ꯑꯃ ꯂꯣꯏ ꯍꯥꯏꯅꯩꯌꯦꯕꯀꯣ꯫ ꯀꯩꯅꯣꯝꯃ ꯆꯥꯔꯕ ꯃꯇꯨꯡꯗ ꯑꯩꯈꯣꯏꯅ ꯕ꯭ꯔꯁꯁꯦ ꯇꯧꯊꯣꯛꯄꯤꯌꯨ꯫ ꯁꯤꯅ ꯈ꯭ꯋꯥꯏꯗꯒꯤ ꯐꯕ ꯃꯦꯊꯠꯅꯦꯕ ꯑꯩꯈꯣꯏꯒꯤ ꯑꯦꯅꯤ ꯌꯥꯒꯤ ꯄ꯭ꯔꯣꯕ꯭ꯂꯦꯝ ꯑꯃ ꯂꯩꯕ ꯃꯇꯝꯗ꯫ ꯁꯤ ꯍꯥꯏꯅꯤꯡꯉꯤ꯫ ꯍꯣꯏ, ꯑꯗꯨꯒ ꯗꯦꯟꯇꯤꯁꯀꯤ ꯃꯅꯥꯛꯇ ꯆꯦꯛꯑꯞ ꯆꯠꯄꯁꯦ, ꯁꯤꯒꯤ ꯃꯇꯥꯡ꯫ ꯗꯦꯟꯇꯤꯁꯀꯤ ꯃꯅꯥꯛꯇ ꯆꯠꯄꯁꯦ ꯑꯩꯈꯣꯏꯒꯤ ꯔꯤꯀꯃꯦꯟꯗꯦꯁꯟ ꯑꯣꯏꯅ 6 ꯃꯟ ꯂꯩꯔꯒ ꯆꯍꯤ ꯑꯃꯗ ꯑꯅꯤꯔꯛ꯫ ꯍꯣꯏ, ꯑꯦꯕ꯭ꯔꯤ 6 ꯃꯟꯁꯁꯦ꯫ ꯍꯥꯏꯕꯗꯤ ꯅꯥꯕ ꯈꯛꯇꯪ ꯉꯥꯏꯕ ꯅꯠꯇꯕ, ꯅꯥꯗ꯭ꯔꯒꯁꯨ ꯑꯩꯁꯦ ꯀꯩꯀꯩ ꯁꯣꯏꯕ ꯂꯩꯔꯤꯒꯦ ꯍꯥꯏꯅ ꯌꯦꯡꯊꯣꯛꯄ꯫ ꯍꯣꯏ꯫ ꯑꯩꯈꯣꯏ ꯌꯥꯒꯤꯗꯤꯀꯣ, ꯑꯩꯈꯣꯏꯒꯤ ꯅꯥꯕ ꯍꯦꯛ ꯐꯥꯎꯗ꯭ꯔꯤꯕ ꯂꯥꯛꯇꯦꯕ꯫ ꯃꯔꯝꯗꯤ ꯅꯥꯕ ꯍꯥꯏꯁꯦ ꯍꯦꯛ ꯁꯦꯔꯤꯌꯁ ꯑꯣꯏꯔꯛꯑꯕꯅꯦꯕ꯫ ꯍꯣꯏ, ꯍꯣꯏ꯫ ꯁꯦꯔꯤꯌꯁ ꯑꯣꯏꯗ꯭ꯔꯤꯕꯨ ꯂꯥꯛꯑꯣꯏꯕ꯫ ꯑꯗꯨꯒ ꯁꯦꯔꯤꯌꯁ ꯑꯣꯏꯕ ꯃꯇꯝꯗꯗꯤ ꯁꯦꯜ ꯊꯨꯝꯗ ꯍꯥꯏꯔꯒꯁꯨ ꯄꯩꯁꯥ ꯆꯪꯉꯤ, ꯃꯇꯝ ꯆꯪꯉꯤ, ꯑꯗꯩ ꯄꯦꯁꯦꯟꯗꯨꯁꯨ ꯅꯨꯡꯉꯥꯏꯇꯕ ꯗꯤꯁꯀꯝꯐꯣꯔꯠ ꯌꯥꯝ ꯂꯥꯛꯀꯅꯦꯕꯀꯣ꯫ ꯑꯗꯨꯅ ꯃꯌꯥꯝꯁꯤ ꯄ꯭ꯔꯤꯚꯦꯟ ꯇꯧꯒꯦ ꯍꯥꯏ ꯇꯥꯔꯗꯤ ꯈꯤꯇꯪ ꯍꯧꯔꯛꯄꯒ, ꯈꯤꯇꯪ ꯀꯩꯅꯣꯝ ꯇꯧꯕꯒ ꯐꯠ ꯆꯦꯟꯊꯣꯛꯄꯤꯌꯨꯕ꯫ ꯁꯤꯅ ꯑꯩꯈꯣꯏꯒꯤ ꯂꯣꯏꯅꯃꯛꯇꯤ ꯀꯟꯕ ꯉꯝꯒꯅꯤ꯫ ꯍꯣꯏ꯫ ꯑꯗꯨꯒ ꯗꯣꯛꯇꯔ, ꯑꯩꯈꯣꯏꯒꯤ ꯑꯉꯥꯡꯁꯤꯡꯁꯦ ꯑꯩꯈꯣꯏ ꯍꯦꯛ ꯄꯣꯛꯂꯛꯄꯗꯗꯤ ꯌꯥꯁꯦ ꯑꯩꯈꯣꯏ ꯍꯧꯔꯒ ꯄꯣꯛꯂꯛꯇꯦ꯫ ꯑꯗꯣ ꯃꯈꯣꯏꯁꯦ ꯁꯔꯇꯦꯟ ꯑꯦꯖ ꯑꯃ ꯌꯧꯔꯀꯥꯟꯗ ꯃꯣꯏꯁꯦ ꯑꯩꯈꯣꯏ ꯌꯥꯁꯦ ꯒ꯭ꯔꯣꯊ ꯂꯥꯛꯑꯦꯀꯣ꯫ ꯑꯗꯣ ꯃꯣꯏꯁꯤꯗꯤ ꯀꯔꯝꯕ ꯁ꯭ꯇꯦꯖꯇꯒꯤ, ꯆꯍꯤ ꯀꯌꯥꯗꯒꯤ ꯑꯉꯥꯡꯁꯤꯡꯁꯦ ꯑꯩꯈꯣꯏꯒꯤ ꯗꯦꯟꯇꯤꯁꯀꯤ ꯃꯅꯥꯛꯇ ꯄꯨꯕꯤꯕ ꯗꯔꯀꯥꯔ ꯑꯣꯏꯔꯦ? ꯍꯧꯕ ꯍꯧꯕꯁꯦ 6 ꯃꯟ, 6 ꯃꯟ ꯑꯥꯐꯇꯔ ꯕꯔꯊ ꯀꯣ꯫ ꯄꯣꯛꯄꯗꯒꯤ 6 ꯃꯟꯇꯩ ꯍꯧꯕ ꯍꯧꯔꯛꯀꯅꯦꯕꯀꯣ꯫ ꯑꯗꯒꯤꯅ ꯆꯍꯤ 2.5 ꯁꯤꯗ ꯀꯝꯄ꯭ꯂꯤꯁꯟ ꯑꯣꯏꯒꯅꯤ꯫ ꯍꯣꯏ꯫ ꯍꯥꯏꯕꯗꯤ ꯑꯩꯈꯣꯏ ꯑꯉꯥꯡꯒꯤ ꯌꯥꯁꯦ ꯃꯤꯜꯛ ꯇꯤꯠ ꯍꯥꯏꯅ ꯈꯪꯅꯩꯀꯣ꯫ ꯑꯗꯩ ꯗꯤꯁꯤꯗꯨꯑꯁ ꯇꯤꯠ ꯍꯥꯏꯔꯁꯨ ꯈꯪꯅꯩꯕꯀꯣ꯫ ꯑꯗꯨꯒ ꯁꯤ ꯑꯥꯐꯇꯔ ꯁꯤ ꯃꯇꯨꯡꯗ ꯑꯩꯈꯣꯏꯒꯤ 6 ꯌꯔ ꯁꯤꯗ ꯑꯃꯨꯛ ꯄꯔꯃꯤꯅꯦꯟ ꯇꯤꯠ ꯑꯃꯨꯛ ꯍꯧꯔꯛꯀꯗꯣꯏꯅꯦꯕ꯫ ꯑꯗꯨꯒ ꯑꯩꯈꯣꯏꯒꯤ ꯃꯇꯝ ꯄꯨꯝꯅꯃꯛꯇ ꯌꯥꯁꯤ ꯌꯥꯎꯔꯛꯇꯕ ꯅꯠꯇꯦ꯫ ꯀꯩꯒꯨꯝꯕ ꯃꯇꯝꯗ ꯌꯥꯁꯤ ꯌꯥꯎꯔꯛꯄ ꯌꯥꯎꯋꯦꯕ꯫ ꯑꯉꯥꯡꯁꯦ ꯄꯣꯛꯂꯛꯄ ꯃꯇꯝꯗ꯫ ꯍꯣꯏ, ꯍꯣꯏ꯫ ꯁꯤꯒꯤꯁꯦ ꯌꯥꯝꯅ ꯄ꯭ꯔꯣꯕ꯭ꯂꯦꯝ ꯑꯃ ꯑꯣꯏꯍꯜꯂꯦꯕ꯫ ꯍꯥꯏꯕꯗꯤ ꯃꯃꯥꯗꯁꯨ ꯅꯨꯡꯉꯥꯏꯇꯕ, ꯑꯗꯩ ꯑꯉꯥꯡ ꯃꯁꯥꯗꯁꯨ ꯅꯨꯡꯉꯥꯏꯇꯕ ꯑꯣꯏꯍꯜꯂꯦꯕ꯫ ꯁꯤꯒꯤ ꯌꯥꯁꯦ ꯑꯩꯈꯣꯏ ꯅꯦꯇꯦꯜ ꯑꯦꯟ ꯅꯤꯑꯣꯅꯦꯇꯦꯜ ꯇꯤꯠ ꯀꯧꯋꯦꯕꯀꯣ꯫ ꯍꯣꯏ꯫ ꯅꯦꯇꯦꯜ ꯍꯥꯏꯁꯤꯅ ꯑꯩꯈꯣꯏꯒꯤ ꯄꯣꯛꯄꯗꯒꯤ ꯌꯥꯎꯔꯛꯑꯕꯁꯦ꯫ ꯑꯗꯨꯒ ꯅꯤꯑꯣꯅꯦꯇꯦꯜ ꯍꯥꯏꯁꯤꯅ ꯋꯤꯗꯤꯟ 30 ꯗꯦꯖ, 30 ꯗꯦꯖ ꯃꯅꯨꯡꯗ, ꯍꯥꯏꯕꯗꯤ 1 ꯃꯟ ꯃꯅꯨꯡꯗ ꯌꯥꯁꯦ ꯍꯧꯖꯤꯜꯂꯛꯄ꯫ ꯉꯁꯥꯏ ꯅꯣꯔꯃꯦꯜꯗꯗꯤ ꯑꯩꯅ ꯍꯥꯏꯈꯤꯕꯗꯣ 6 ꯃꯟ ꯍꯥꯏꯈꯤꯗꯅ, ꯑꯗꯣ 1 ꯃꯟꯗ ꯍꯧꯖꯤꯜꯂꯛꯄ꯫ ꯁꯤꯒꯨꯝꯕꯁꯤꯅ ꯅꯤꯑꯣꯅꯦꯇꯦꯜ ꯀꯧꯋꯦꯕꯀꯣ꯫ ꯍꯣꯏ꯫ ꯁꯤꯒꯤ ꯀꯦꯁꯁꯤꯗ ꯑꯩꯈꯣꯏꯅ ꯃꯃꯥꯗ ꯅꯨꯡꯉꯥꯏꯇꯕ, ꯑꯗꯒꯤ ꯃꯆꯥꯗ ꯅꯨꯡꯉꯥꯏꯇꯕ, ꯐꯤꯗꯤꯡ ꯇꯧꯕ ꯃꯇꯝꯗ ꯅꯨꯡꯉꯥꯏꯇꯕ ꯄ꯭ꯔꯣꯕ꯭ꯂꯦꯝ ꯃꯌꯥꯝ ꯊꯣꯛꯍꯜꯂꯦ꯫ ꯑꯗꯨꯗꯤ ꯗꯣꯛꯇꯔ, ꯑꯩꯈꯣꯏꯅ ꯑꯉꯥꯡꯒꯤꯗꯒꯤꯅ ꯑꯍꯟ ꯐꯥꯎꯕꯒꯤ ꯇ꯭ꯔꯥꯟꯖꯤꯁꯟꯁꯦ ꯂꯥꯛꯄ ꯀꯥꯟꯁꯤꯗꯅꯦ, ꯑꯩꯈꯣꯏꯅ ꯁꯨꯝ ꯊꯦꯡꯅꯖꯕꯗ ꯑꯒ꯭ꯂꯤ ꯇꯛꯂꯤꯡ ꯁ꯭ꯇꯦꯖ ꯀꯥꯏꯅ ꯑꯩꯈꯣꯏ ꯇꯥꯖꯩꯀꯣ꯫ ꯁꯤꯅ ꯀꯔꯤ ꯑꯣꯏꯔꯕꯅꯣ ꯗꯣꯛꯇꯔ? ꯁꯤꯁꯦ ꯑꯩꯈꯣꯏꯒꯤ ꯑꯉꯥꯡꯒꯤ ꯌꯥꯁꯦ ꯇꯦꯛꯈ꯭ꯔꯦꯗꯅ, ꯑꯗꯨꯒ ꯑꯍꯟꯒꯤ ꯌꯥ ꯍꯧꯔꯛꯄ ꯃꯇꯝꯁꯦ, ꯌꯥꯃꯥꯡꯁꯦ ꯃꯔꯨꯑꯣꯏꯅ, ꯍꯣꯏ꯫ ꯌꯥꯃꯥꯡ ꯃꯇꯝꯁꯤꯗ ꯑꯩꯈꯣꯏꯒꯤ ꯐꯖꯕꯁꯦ ꯌꯥꯃꯥꯡꯗꯅꯤꯀꯣ ꯄꯤꯔꯤꯁꯦ꯫ ꯑꯗꯣ ꯍꯧꯔꯛꯄ ꯃꯇꯝꯁꯤꯗ ꯑꯉꯥꯡꯒꯤ ꯃꯌꯥꯏꯒꯤ ꯌꯥ ꯏꯟꯁꯥꯏꯁꯔ ꯑꯅꯤꯁꯦ, ꯍꯣꯏ꯫ ꯑꯩꯈꯣꯏꯒꯤ ꯀꯥꯊꯣꯛꯑꯒ ꯍꯧꯔꯛꯀꯅꯦꯕ, ꯒꯦꯞ ꯂꯩꯔꯒ꯫ ꯑꯗ ꯃꯌꯥꯝꯁꯤꯅ ꯑꯩꯒꯤ ꯏꯆꯥꯁꯦ ꯌꯥꯁꯦ ꯀꯥꯔ ꯍꯧꯔꯦ, ꯅꯍꯥꯟꯋꯥꯏꯗꯤ ꯐꯖꯔꯝꯕꯅꯦ, ꯍꯧꯖꯤꯛ ꯊꯤꯖꯤꯜꯂꯛꯑꯦ ꯀꯥꯏꯅ ꯍꯥꯏꯔꯛꯑꯦꯕꯀꯣ꯫ ꯍꯣꯏ, ꯍꯣꯏ꯫ ꯑꯗꯣ ꯀꯨꯞꯅꯒ ꯍꯧꯔꯝꯕꯁꯦ ꯑꯩꯈꯣꯏ ꯄꯥꯛꯑꯒ ꯍꯧꯔꯛꯑꯅꯦꯕ꯫ ꯑꯗꯨ ꯃꯔꯛꯇ ꯒꯦꯞ ꯂꯩꯔꯛꯄ ꯌꯥ ꯑꯅꯤꯒꯤ ꯀꯥꯔꯛꯁꯤꯗ꯫ ꯁꯤ ꯀꯃꯥꯏꯅ ꯇꯧꯕꯅꯣ ꯍꯪꯉꯛꯑꯦꯕꯀꯣ꯫ ꯍꯣꯏ꯫ ꯑꯗ ꯁꯤ ꯃꯇꯝꯁꯤꯗ ꯑꯩꯈꯣꯏꯅ ꯈꯨꯝꯗꯣꯏꯁꯦ ꯑꯔꯂꯤ ꯗꯥꯔꯀꯅꯤꯡ ꯁ꯭ꯇꯦꯖ ꯀꯧꯋꯦ꯫ ꯁꯤꯒꯤ ꯁ꯭ꯇꯦꯖꯁꯦ ꯃꯔꯨꯑꯣꯏꯅ ꯆꯍꯤ 7ꯇꯒꯤꯅ ꯆꯍꯤ 12 ꯐꯥꯎ ꯁꯤ ꯃꯅꯨꯡꯗ ꯇꯧꯋꯦꯕꯀꯣ꯫ ꯍꯣꯏ꯫ ꯑꯗꯨꯒ ꯁꯤꯒꯤ ꯃꯇꯝꯁꯤꯗ ꯑꯩꯈꯣꯏꯒꯤ ꯍꯧꯖꯤꯛꯀꯤ ꯂꯩꯔꯝꯃꯤꯕ ꯁ꯭ꯄꯦꯁꯇꯣ ꯃꯁꯥ ꯃꯇꯣꯝꯇ ꯑꯣꯇꯣꯃꯦꯇꯤꯛꯂꯤ ꯀ꯭ꯂꯣꯖ ꯇꯧꯁꯟꯖꯔꯛꯀꯅꯦꯕ꯫ ꯑꯗꯨꯒꯤ ꯍꯥꯏꯕꯗꯤ ꯑꯩꯈꯣꯏ ꯍꯨꯏꯌꯥꯁꯦ ꯍꯧꯔꯛꯄ ꯃꯇꯝꯗ ꯑꯩꯈꯣꯏ ꯌꯥ ꯑꯃꯒ ꯌꯥ ꯑꯃꯒ ꯍꯧꯕꯒꯤ ꯃꯇꯝ ꯃꯥꯟꯅꯗꯦꯕꯀꯣ꯫ ꯈꯔ ꯑꯃꯅ ꯍꯥꯜꯂꯅꯤ, ꯈꯔ ꯑꯃꯅ ꯇꯞꯄꯦꯕꯀꯣ꯫ ꯑꯗꯨꯒꯤ ꯃꯇꯝꯁꯤꯗ ꯑꯩꯈꯣꯏ ꯍꯨꯏꯌꯥꯁꯤꯅ ꯀ꯭ꯂꯣꯖ ꯇꯧꯔꯛꯀꯅꯦꯕ꯫ ꯑꯩꯈꯣꯏꯒꯤ ꯍꯧꯖꯤꯛꯀꯤ ꯌꯥꯃꯥꯡ ꯑꯅꯤꯁꯦ ꯁꯤ ꯃꯇꯝꯗ ꯐꯖꯅ ꯇꯥꯔꯛꯀꯅꯦꯕ꯫ ꯑꯗꯣ ꯃꯌꯥꯝꯅ ꯁꯤꯒꯤ ꯃꯇꯝꯁꯤꯗ ꯌꯥꯝ ꯇꯣꯏꯅ ꯂꯥꯛꯑꯦ꯫ ꯀꯣ, ꯑꯩꯒꯤ ꯍꯥꯟꯅ ꯌꯥ ꯐꯖꯅ ꯍꯧꯔꯝꯕꯅꯦ, ꯍꯧꯖꯤꯛ ꯊꯤꯖꯤꯜꯂꯛꯑꯦ, ꯁꯠꯄꯗ ꯁꯣꯏꯔꯤꯔꯥ ꯀꯩꯗꯧꯕꯗ ꯁꯣꯏꯔꯤꯅꯣ ꯀꯥꯏꯅ ꯍꯪꯕ ꯌꯥꯎꯋꯦꯕꯀꯣ꯫ ꯍꯣꯏ, ꯍꯣꯏ꯫ ꯑꯗꯨꯝꯇ ꯅꯠꯆꯗꯦ, ꯑꯩꯈꯣꯏꯒꯤ ꯍꯧꯖꯤꯛꯀꯤ ꯃꯇꯝꯗꯨꯅꯅꯦ, ꯇ꯭ꯔꯥꯟꯁꯤꯁꯟ ꯃꯇꯝꯗꯨꯗꯅꯦ, ꯈꯔ ꯂꯩꯔꯒ ꯑꯗꯨꯝ ꯐꯔꯛꯀꯅꯤ꯫ ꯑꯣ, ꯑꯗꯨꯗꯤ ꯊꯣꯏꯅ ꯑꯩꯈꯣꯏꯒꯤ ꯌꯥ ꯑꯅꯤꯁꯦ ꯂꯜꯂꯦ ꯀꯥꯏꯅ ꯍꯥꯏꯕꯁꯦ, ꯁꯤꯒꯤ ꯁ꯭ꯇꯦꯖꯇꯗꯤ ꯊꯣꯏꯅ ꯋꯥꯅꯤꯡꯉꯥꯏ ꯂꯩꯇꯦ꯫ ꯋꯥꯅꯤꯡꯉꯥꯏ ꯂꯩꯇꯦ꯫ ꯑꯥꯐꯇꯔ 12 ꯏꯌꯔ ꯀꯣ, ꯁꯨꯝ ꯂꯜꯂ ꯂꯩꯊꯣꯛꯈꯤꯕꯁꯨ ꯌꯥꯎꯋꯦꯕꯀꯣ꯫ ꯑꯗꯨ ꯃꯇꯝꯗꯅ ꯑꯩꯈꯣꯏ ꯑꯣꯔꯊꯣꯗꯣꯟꯇꯤꯛꯁ ꯇꯥꯟꯅꯔꯒꯀꯣ, ꯋꯥꯌꯔ ꯐꯥꯕ ꯈꯣꯠꯄ ꯑꯗꯨꯝ ꯑꯃ ꯂꯩꯔꯦ꯫ ꯑꯗꯨ ꯅꯠꯇꯕꯤꯗ ꯅꯣꯔꯃꯦꯜ, ꯃꯣꯁ ꯑꯣꯐ the ꯀꯦꯁꯇꯀꯣ ꯅꯣꯔꯃꯦꯜ ꯑꯣꯏꯌꯦꯕꯀꯣ꯫ ꯑꯗꯨ ꯃꯇꯝꯗꯗꯤ ꯑꯗꯨꯝ ꯑꯣꯇꯣ ꯀꯔꯦꯛꯁꯟ ꯇꯧꯔꯛꯀꯅꯤ꯫ ꯍꯣꯏ꯫ ꯑꯗꯨꯒ ꯗꯣꯛꯇꯔ, ꯑꯩꯈꯣꯏꯒꯤ ꯑꯉꯥꯡꯁꯤꯡꯁꯤꯗꯤ ꯃꯈꯣꯏꯗꯗꯤ ꯇꯨꯠꯕ꯭ꯔꯁ ꯁꯤꯖꯤꯟꯅꯕ, ꯇꯨꯠꯄꯦꯁ ꯁꯤꯖꯤꯟꯅꯕ ꯀꯥꯏꯁꯤꯗꯤ ꯃꯈꯣꯏꯗꯗꯤ ꯌꯥꯝ ꯑꯅꯧꯕ ꯑꯦꯛꯁꯄꯤꯔꯤꯌꯦꯟꯁ ꯑꯃ ꯑꯣꯏꯗꯣꯏꯅꯦꯕ꯫ ꯑꯗꯨ ꯁꯤꯒꯤ ꯃꯇꯥꯡꯁꯤꯗꯅ, ꯍꯥꯏꯕꯗꯤ ꯑꯍꯥꯟꯕ ꯁꯤꯖꯤꯟꯅꯕ ꯍꯧꯕꯒꯤ ꯇꯥꯛꯄꯤ ꯇꯝꯕꯤꯕꯁꯦ, ꯁꯤ ꯀꯃꯥꯏꯅ ꯇꯧꯔꯒꯗꯤ ꯃꯈꯣꯏꯗ ꯍꯦꯟꯅ ꯅꯨꯡꯉꯥꯏꯖꯅꯕꯒꯤ ꯃꯑꯣꯡ ꯑꯃ ꯂꯩꯕ꯭ꯔꯥ? ꯑꯣꯀꯦ, ꯁꯤ ꯃꯇꯥꯡꯁꯤꯗꯀꯣ, ꯑꯉꯥꯡꯁꯤꯡꯗ ꯀꯃꯥꯏꯅ ꯀꯦꯔꯤꯁ ꯄ꯭ꯔꯤꯚꯦꯟ ꯇꯧꯅꯤꯁꯨ ꯍꯥꯏꯖꯔꯝꯃꯒꯦꯕꯀꯣ꯫ ꯍꯣꯏ꯫ ꯑꯩꯈꯣꯏꯁꯦ ꯍꯦꯛ ꯄꯣꯛꯄ ꯃꯇꯝꯗꯒꯤ 6 ꯃꯟꯁꯤꯗ ꯑꯩꯈꯣꯏꯅ ꯌꯥ ꯍꯧꯔꯛꯀꯅꯤ ꯍꯥꯏꯗꯅ, 6 ꯃꯟꯁꯤ ꯍꯧꯗ꯭ꯔꯤꯀꯥꯟꯗꯒꯤ ꯍꯧꯔꯒ ꯑꯩꯈꯣꯏꯁꯦ ꯌꯥꯔꯤ ꯂꯩꯕꯗꯣ, ꯌꯥꯔꯤꯁꯤꯗ ꯑꯩꯈꯣꯏꯅ ꯃꯃꯥ ꯃꯄꯥꯁꯤꯅ ꯌꯥꯔꯤꯁꯦ ꯁꯦꯡꯗꯣꯛꯄꯤꯕ, ꯑꯗꯨꯝ ꯄꯤꯖꯔ ꯃꯇꯨꯡꯗ ꯑꯗꯨꯝ ꯁꯦꯡꯗꯣꯛꯄꯤꯕ꯫ ꯑꯣ, ꯌꯥ ꯍꯧꯗ꯭ꯔꯤꯉꯩꯗꯁꯨ? ꯍꯧꯗ꯭ꯔꯤꯉꯩꯗꯒꯤ ꯍꯧꯔꯒ ꯁꯤꯒꯤ ꯍꯦꯕꯤꯠꯁꯦ ꯊꯝꯕꯤꯕ꯫ ꯄꯦꯔꯦꯟꯁꯀꯤ ꯔꯣꯜ ꯌꯥꯝ ꯆꯥꯎꯋꯦ, 99% ꯀꯣ꯫ ꯑꯗ ꯍꯥꯏꯕꯗꯤ ꯑꯉꯥꯡ ꯀꯩꯝ ꯈꯪꯕ ꯅꯠꯇꯦꯕ꯫ ꯑꯗꯨꯗꯨꯅ ꯑꯩꯈꯣꯏꯒꯤ ꯍꯧꯔꯛꯇ꯭ꯔꯤꯕ ꯌꯥꯁꯦ, ꯁꯤ ꯍꯧꯔꯛꯇ꯭ꯔꯤꯉꯩꯗꯒꯤ ꯍꯧꯔꯒ ꯑꯩꯈꯣꯏꯅ ꯀ꯭ꯂꯤꯟ ꯇꯧꯊꯣꯛꯄꯤꯕ ꯇꯝꯕꯤꯕ꯫ ꯍꯧꯖꯤꯛꯇꯤ ꯍꯧꯔꯒꯀꯣ, 6 ꯃꯟ ꯁꯨꯗ꯭ꯔꯤꯉꯩꯁꯤꯗꯒꯤ, ꯑꯗꯨꯒ 6 ꯃꯟꯗꯒꯤ ꯍꯧꯔꯛꯑꯅꯦꯕ꯫ ꯍꯧꯔꯛꯑ ꯃꯇꯨꯡꯗꯁꯨ ꯑꯗꯨꯝ ꯁꯦꯡꯗꯣꯛꯄꯤꯕ꯫ ꯁꯤꯅ ꯀꯃꯥꯏꯅ ꯍꯥꯟꯅ ꯍꯧꯗ꯭ꯔꯤꯀꯥꯟꯗ ꯁꯦꯡꯕꯁꯤꯅ ꯀꯩ ꯀꯥꯟꯅꯒꯦ ꯍꯥꯏ ꯀꯥꯟꯗ ꯑꯩꯈꯣꯏꯒꯤ ꯃꯍꯤꯛ ꯃꯇꯥꯏ ꯆꯦꯜꯍꯟꯗꯦꯕ꯫ ꯑꯗꯨꯅ ꯍꯧꯔꯛꯏꯕ ꯌꯥꯗꯨꯗ ꯀꯦꯔꯤꯁ ꯂꯩꯕꯒꯤ ꯆꯥꯟꯁ ꯌꯥꯝ ꯅꯦꯝꯍꯜꯂꯦꯕ꯫ ꯑꯣ, ꯑꯣ꯫ ꯁꯤꯒꯤ ꯃꯇꯥꯡꯁꯤꯃ ꯍꯥꯏꯅꯤꯡꯉꯤ꯫ ꯑꯗꯣ ꯑꯩꯈꯣꯏ ꯁꯦꯡꯕꯁꯤꯗꯤ, ꯑꯉꯥꯡꯒꯤ ꯌꯥ ꯍꯧꯗ꯭ꯔꯤꯉꯩꯒꯤ ꯁꯦꯡꯕꯁꯦ, ꯁꯤꯗꯤ ꯀꯃꯥꯏꯅ ꯁꯦꯡꯕꯤꯅꯤ? ꯑꯗꯨꯝ ꯀꯇꯟ ꯑꯃ ꯄꯥꯏꯔꯦꯗꯅ, ꯑꯗꯨꯝ ꯑꯩꯈꯣꯏꯅ ꯏꯁꯤꯡ ꯈꯔ ꯂꯨꯞꯄꯤꯔꯒ ꯑꯗꯨꯝ ꯁꯦꯡꯗꯣꯛꯄꯤꯕ ꯀꯩꯁꯨ ꯀꯥꯏꯗꯦꯕ꯫ ꯍꯥꯏꯕꯗꯤ ꯒꯝꯗ ꯁꯦꯡꯒꯗꯧꯅꯤ, ꯑꯗꯒꯤ ꯁꯦꯂꯥꯏꯟ ꯋꯥꯇꯔ ꯑꯣꯏꯔꯁꯨ ꯌꯥꯏ, ꯑꯗꯨꯝ ꯈꯔ ꯅꯨꯡꯉꯥꯏꯒꯗꯕꯀꯣ, ꯑꯗꯨꯝ ꯌꯦꯡꯕꯤꯔꯒ ꯑꯗꯨꯝ ꯁꯦꯡꯕꯗ ꯀꯩꯁꯨ ꯀꯥꯏꯗꯦ꯫ ꯌꯥꯝ ꯅꯨꯡꯉꯥꯏꯖꯩ ꯗꯣꯛꯇꯔ, ꯑꯉꯥꯡꯒꯤ ꯃꯇꯥꯡꯗ ꯃꯔꯤꯛ ꯆꯨꯝꯅ ꯊꯝꯕꯤꯕꯁꯦ꯫ ꯑꯗꯣ ꯍꯧꯖꯤꯛ ꯑꯃꯨꯛ ꯑꯍꯟꯒꯤꯗ ꯂꯥꯛꯆꯔꯒ, ꯃꯔꯨꯑꯣꯏꯅ ꯑꯍꯟꯒꯤꯗ ꯊꯦꯡꯅꯔꯤꯕ ꯗꯦꯟꯇꯦꯜ ꯄ꯭ꯔꯣꯕ꯭ꯂꯦꯝꯁꯦ, ꯁꯤ ꯀꯩ ꯀꯩ ꯑꯣꯏꯕꯤꯗꯣꯏꯅꯣ? ꯑꯩꯈꯣꯏꯅ ꯁꯨꯝ ꯗꯦ ꯇꯨ ꯗꯦ ꯂꯥꯏꯐꯇ ꯊꯦꯡꯅꯕꯗ ꯍꯥꯏꯔꯒꯗꯤ ꯑꯩꯈꯣꯏꯒꯤ ꯃꯔꯨꯑꯣꯏꯅ ꯌꯥ ꯀꯥꯏꯕꯒꯨꯝꯕꯀꯣ, ꯍꯧꯖꯤꯛꯁꯦ ꯌꯥꯒꯤ ꯃꯄꯥꯡꯒꯜꯁꯦ ꯏꯔꯩ ꯂꯩꯅꯗꯕꯒꯨꯝꯕ ꯑꯃ, ꯃꯁꯤ ꯐꯨꯗ ꯍꯦꯕꯤꯠꯅ ꯑꯣꯏꯔꯝꯕ ꯌꯥꯏ꯫ ꯑꯩꯈꯣꯏꯅꯕꯨꯗꯤ ꯌꯥꯝ ꯃꯔꯤꯛ ꯆꯨꯝꯅ ꯈꯪꯖꯗ꯭ꯔꯦꯀꯣ꯫ ꯑꯗꯨꯅ ꯀꯃꯟ ꯗꯦꯟꯇꯦꯜ ꯄ꯭ꯔꯣꯕ꯭ꯂꯦꯝ, ꯑꯗꯨꯒ ꯃꯈꯣꯏꯁꯦ ꯀꯃꯥꯏꯅ ꯑꯩꯈꯣꯏꯅ ꯄ꯭ꯔꯤꯚꯦꯟꯁꯟ ꯇꯧꯅꯅꯕꯒꯤ ꯀꯔꯤ ꯀꯔꯤ ꯅꯤꯌꯣꯝꯁꯤꯡ ꯂꯩꯒꯦ ꯍꯥꯏꯕꯗꯨ ꯊꯝꯕꯤꯌꯨ꯫ ꯑꯩꯈꯣꯏꯁꯦ ꯑꯍꯟꯒꯤ ꯌꯥ ꯍꯥꯏꯕꯁꯤꯗ ꯑꯩꯈꯣꯏ ꯍꯧꯔꯛꯄꯗꯒꯤ ꯍꯧꯔꯒꯦꯀꯣ꯫ 6 ꯌꯔꯗꯒꯤ ꯍꯧꯔꯛꯀꯅꯦꯕ ꯑꯍꯟꯒꯤ ꯌꯥ ꯁꯤꯟꯕꯁꯦ꯫ ꯑꯗꯨꯒ ꯑꯩꯈꯣꯏꯒꯤ ꯇ꯭ꯔꯥꯟꯁꯤꯁꯟ ꯁ꯭ꯇꯦꯖ ꯑꯅ ꯑꯩꯈꯣꯏꯒꯤ ꯑꯉꯥꯡꯒꯤ ꯌꯥꯁꯤꯒ ꯑꯍꯟꯒꯤ ꯌꯥꯁꯤꯒ ꯄꯨꯂꯞ ꯀꯩꯅꯣ ꯇꯧꯗꯣꯏꯅꯦꯕ, ꯑꯉꯥꯡꯒꯤ ꯌꯥ ꯇꯦꯛꯈꯤꯗꯣꯏꯅꯦꯕꯀꯣ, ꯑꯗꯨꯒ ꯑꯍꯟꯒꯤ ꯌꯥ ꯍꯧꯒꯠꯂꯛꯇꯣꯏꯅꯦꯕ꯫ ꯁꯤꯗ ꯌꯥ ꯄꯨꯝꯅꯃꯛꯁꯦ ꯄꯨꯂꯞ ꯍꯧꯔꯣꯏꯕ, ꯑꯃꯒ ꯑꯃꯒ ꯃꯥꯟꯅꯔꯣꯏꯕꯀꯣ ꯆꯍꯤꯁꯦ꯫ ꯑꯗꯨꯅ ꯆꯍꯤ 12, 13 ꯁ꯭ꯋꯥꯏꯐꯥꯎꯗꯤ ꯑꯩꯈꯣꯏꯒꯤ ꯍꯥꯟꯅꯒꯤ ꯑꯉꯥꯡꯒꯤ ꯌꯥꯗꯣ ꯑꯍꯟꯒꯤ ꯌꯥꯗꯨꯅ ꯁꯤꯟꯗꯣꯔꯛꯀꯅꯦꯕ꯫ ꯁꯤ ꯃꯇꯝꯁꯤꯗ ꯑꯩꯈꯣꯏꯒꯤ ꯇꯦꯛꯄ ꯈꯣꯠꯄ ꯃꯇꯥꯡꯗ ꯍꯥꯏꯔꯒꯗꯤ ꯑꯩꯈꯣꯏꯒꯤ ꯑꯉꯥꯡ ꯑꯣꯏꯅ ꯆꯍꯤ 8, 9 ꯁ꯭ꯋꯥꯏꯁꯦ ꯑꯉꯥꯡ ꯌꯥꯃꯥꯡꯁꯦ ꯌꯥꯝ ꯇꯦꯛꯀꯜꯂꯦꯕ꯫ ꯁꯥꯟꯅꯕ ꯈꯣꯠꯄ ꯆꯦꯟꯕꯗ ꯌꯥꯃꯥꯡ ꯀꯥꯏꯔꯒ ꯂꯥꯛꯄꯅ ꯑꯅꯝꯕꯅꯦ꯫ ꯅꯣꯔꯃꯦꯂꯤ ꯇꯦꯛꯈꯤꯕ ꯅꯠꯇꯕ꯫ ꯅꯠꯇꯕ꯫ ꯌꯥꯝ ꯇꯨꯁꯜꯂꯒ ꯇꯦꯛꯄ ꯈꯣꯠꯄ꯫ ꯑꯗꯒꯤ ꯑꯃꯨꯛ ꯑꯍꯟꯒꯤꯗ ꯑꯃꯨꯛ ꯍꯥꯏꯔꯒꯅ ꯌꯥꯝ ꯇꯦꯛꯀꯜꯂꯤꯁꯦ ꯑꯩꯈꯣꯏꯒꯤ ꯑꯀꯟꯕ ꯆꯥꯕꯁꯦ꯫ ꯑꯀꯟꯕ ꯆꯥꯕ ꯌꯥꯝ ꯇꯦꯛꯀꯜꯂꯦ꯫ ꯑꯗꯨꯒ ꯁꯤ ꯃꯃꯥꯡꯗ ꯑꯀꯟꯕ ꯆꯥꯒ, ꯑꯀꯟꯕ ꯍꯦꯛꯇ ꯆꯥꯔꯒ ꯇꯦꯛꯀꯗꯧ ꯅꯠꯇꯦꯕꯀꯣ꯫ ꯑꯩꯈꯣꯏꯒꯤ ꯌꯥꯒꯤ ꯄꯥꯡꯒꯜ ꯁꯣꯟꯊꯔꯛꯄ꯫ ꯁꯣꯟꯊꯔꯛꯄ ꯍꯥꯏꯕꯗꯤ ꯑꯩꯈꯣꯏꯒꯤ ꯌꯥꯒꯤ ꯁꯔꯨꯛꯁꯦ ꯁꯨꯝ ꯇꯨꯝꯁꯤꯜꯂꯛꯄ꯫ ꯑꯍꯟꯗ ꯌꯥꯝ ꯇꯨꯝꯁꯤꯟꯕꯅꯦꯕ꯫ ꯌꯥꯁꯦ ꯀꯩꯒꯤꯅꯣ ꯍꯥꯏꯕ ꯃꯇꯝꯗ ꯑꯩꯈꯣꯏ ꯌꯥꯒꯤ ꯁꯔꯐꯦꯁꯁꯤꯡꯁꯦ ꯇꯛꯅꯔ ꯇꯛꯅꯔꯒꯅꯦ ꯇꯨꯝꯁꯤꯜꯂꯛꯀꯅꯦꯕ꯫ ꯇꯨꯝꯁꯤꯜꯂꯛꯄꯗꯒꯤ ꯑꯩꯈꯣꯏ ꯌꯥ ꯃꯄꯥꯡꯒꯜ ꯁꯣꯟꯊꯔꯛꯀꯅꯦꯕ꯫ ꯁꯣꯟꯊꯔꯛꯄꯗꯒꯤ ꯀꯩꯒꯨꯝꯕ ꯑꯀꯟꯕ ꯑꯃ ꯆꯥꯔꯕ ꯃꯇꯝꯗ ꯇꯦꯛꯈꯤꯕ꯫ ꯁꯤꯅ ꯃꯔꯨꯑꯣꯏꯕ ꯀꯦꯁ ꯑꯣꯏ꯫ ꯑꯗꯨꯒ ꯑꯩꯈꯣꯏꯒꯤ ꯌꯥ ꯀꯨꯝꯕꯒꯤ ꯀꯦꯁꯁꯦ, ꯁꯤꯁꯨ ꯍꯩꯒꯨꯝꯕ ꯆꯥꯔꯨꯔꯒ ꯌꯥꯝ ꯇꯣꯏꯅ ꯊꯦꯡꯅꯩ ꯃꯁꯤꯁꯦ, ꯈꯤꯇꯪ ꯑꯦꯗꯜꯠ ꯑꯣꯏꯕꯁꯤꯡꯁꯤꯗ꯫ ꯁꯤꯒꯤꯅ ꯀꯃꯥꯏꯅ ꯇꯧꯕꯅꯣ? ꯁꯤꯁꯦ ꯍꯧꯖꯤꯛꯀꯤ ꯑꯩꯅ ꯍꯥꯏꯕꯗꯣ, ꯌꯥ ꯑꯅꯤ ꯇꯛꯈꯥꯏꯅꯔꯛꯑꯦꯗꯅ, ꯑꯩꯈꯣꯏꯒꯤ ꯌꯥꯒꯤ ꯂꯦꯌꯔꯁꯦ ꯑꯍꯨꯝ ꯂꯩꯌꯦꯕ, ꯏꯅꯥꯃꯦꯜ, ꯗꯦꯟꯇꯤꯟ, ꯄꯜꯞ ꯑꯅ꯫ ꯍꯧꯖꯤꯛꯀꯤ ꯑꯩꯈꯣꯏ ꯏꯅꯥꯃꯦꯜ ꯍꯥꯏꯁꯤꯅ ꯑꯩꯈꯣꯏ ꯌꯥ ꯑꯉꯧꯕ ꯎꯔꯤꯁꯤ, ꯁꯤꯒꯤ ꯁꯔꯨꯛꯁꯤꯗꯤ ꯑꯩꯈꯣꯏ ꯍꯩ ꯑꯃ ꯆꯥꯔꯁꯨ ꯀꯨꯝꯃꯣꯏ, ꯑꯃ ꯆꯥꯔꯁꯨ ꯀꯨꯝꯃꯣꯏꯕꯀꯣ, ꯐꯅ ꯂꯩꯕ ꯃꯤꯗꯗꯤꯀꯣ꯫ ꯑꯗꯨꯒ ꯑꯩꯈꯣꯏ ꯁꯤ ꯁꯨꯝ ꯇꯛꯅꯔꯒꯀꯣ, ꯇꯨꯝꯁꯤꯜꯂꯛꯑꯀꯥꯟꯗ ꯃꯅꯨꯡꯒꯤ ꯗꯦꯟꯇꯤꯟ ꯍꯥꯏꯕ ꯄꯥꯔꯠꯁꯦ ꯌꯧꯔꯛꯄ ꯀꯥꯟꯗ ꯑꯩꯈꯣꯏ ꯌꯦꯂꯣꯏꯁ ꯈꯤꯇꯪ ꯑꯣꯏꯒꯅꯦꯕꯀꯣ꯫ ꯁꯤ ꯌꯦꯂꯣꯏꯁ ꯑꯣꯏꯕ ꯄꯥꯔꯠꯁꯤ ꯌꯧꯔꯛꯄ ꯃꯇꯝꯗ ꯑꯩꯈꯣꯏꯒꯤ ꯁꯦꯟꯁꯤꯇꯤꯚꯤꯇꯤ ꯐꯥꯎꯕ ꯍꯧꯔꯛꯑꯅꯦꯕ꯫ ꯑꯗꯨꯅꯅꯦ ꯑꯩꯈꯣꯏꯅ ꯑꯍꯟꯁꯤꯡꯁꯤꯗ ꯍꯩ ꯃꯆꯥ ꯑꯃ ꯀꯨꯝꯃꯤꯁꯦ ꯍꯧꯖꯤꯛꯀꯤ ꯗꯦꯟꯇꯤꯟꯁꯤ ꯌꯧꯕꯩꯅꯦꯕ, ꯇꯛꯈꯥꯏꯅꯔꯛꯄꯒꯤ꯫ ꯑꯗꯨꯒ ꯇꯛꯈꯥꯏꯅꯕꯁꯦ ꯑꯍꯟꯗꯅ ꯍꯦꯟꯅ ꯇꯧꯔꯤꯁꯦ ꯀꯩꯒꯤꯅꯣ ꯍꯥꯏꯕ ꯃꯇꯝꯗ ꯃꯣꯁꯂꯤ ꯁ꯭ꯇ꯭ꯔꯦꯁ, ꯁ꯭ꯇ꯭ꯔꯦꯁ ꯌꯥꯝ ꯂꯩꯌꯦꯕ ꯑꯍꯟꯁꯤꯡꯗ꯫ ꯑꯗꯣ ꯁ꯭ꯇ꯭ꯔꯦꯁ ꯂꯩꯕ ꯃꯇꯝꯗ ꯇꯨꯝꯕꯗ ꯑꯩꯈꯣꯏꯒꯤ ꯆꯈꯥꯏꯅ ꯀ꯭ꯔꯛ ꯀ꯭ꯔꯛ ꯆꯤꯛꯅꯕꯗꯣ, ꯕ꯭ꯔꯛꯁꯤꯖꯝ ꯀꯧꯋꯦꯕꯀꯣ꯫ ꯑꯗꯒꯤ ꯑꯩꯈꯣꯏ ꯇꯛꯈꯥꯏꯅꯔꯛꯄꯗꯒꯤ ꯍꯧꯖꯤꯛꯀꯤ ꯗꯦꯟꯇꯤꯟ ꯍꯥꯏꯁꯦ ꯑꯦꯛꯁꯄꯣꯖ ꯇꯧꯔꯛꯄꯅꯦꯕ꯫ ꯑꯗꯩ ꯑꯩꯈꯣꯏ ꯌꯥ ꯀꯨꯝꯕ ꯈꯣꯠꯄ ꯂꯣꯏ ꯂꯥꯛꯄꯅꯦ ꯁꯤꯁꯦ꯫ ꯑꯗꯨꯒ ꯗꯣꯛꯇꯔ, ꯑꯩꯈꯣꯏꯒꯤ ꯌꯥ ꯄꯣꯕꯒꯨꯝꯕꯀꯣ, ꯑꯗꯨꯒ ꯑꯩꯈꯣꯏꯒꯤ ꯌꯥꯈꯩ ꯍꯧꯕꯒꯨꯝꯕꯁꯦ, ꯍꯥꯏꯗꯤ ꯋꯤꯁꯗꯝ ꯇꯤꯠ ꯍꯧꯔꯛꯄꯁꯦ, ꯃꯁꯤꯁꯨ ꯑꯗꯨꯝ ꯃꯤꯄꯨꯝ ꯈꯨꯗꯤꯡꯃꯛꯀꯤ ꯑꯩꯈꯣꯏꯒꯤ ꯄꯨꯟꯁꯤꯗ ꯊꯦꯡꯅꯕ ꯁꯃꯁ꯭ꯌꯥ ꯑꯃꯅꯦꯕ꯫ ꯃꯥꯅꯦ, ꯃꯥꯅꯦ꯫ ꯃꯁꯤꯅ ꯀꯃꯥꯏꯅ ꯇꯧꯒꯅꯤ? ꯁꯤꯗ ꯑꯩ ꯏꯁꯥꯃꯛꯁꯨ ꯊꯦꯡꯅꯈ꯭ꯔꯦ꯫ ꯁꯦꯡꯅ ꯍꯥꯏꯔꯕꯗ ꯌꯥꯈꯩ ꯍꯧꯕꯁꯦꯀꯣ꯫ ꯍꯣꯏ, ꯍꯣꯏ꯫ ꯌꯥꯈꯩ ꯍꯧꯕꯁꯦ ꯌꯥꯝ ꯅꯥꯕꯅꯦ꯫ ꯑꯗ ꯈꯔ ꯃꯤ ꯈꯨꯗꯤꯡꯃꯛꯇ ꯅꯥꯅꯤ ꯍꯥꯏꯕ ꯂꯩꯇꯦꯀꯣ꯫ ꯈꯔ ꯑꯃ ꯅꯥꯅꯤ, ꯈꯔ ꯑꯃ ꯅꯥꯔꯣꯏ꯫ ꯑꯩꯈꯣꯏ ꯌꯥꯈꯩ ꯍꯧꯕꯁꯦ ꯆꯍꯤ 17ꯇꯩꯅꯀꯣ, ꯆꯍꯤ 21 ꯁ꯭ꯋꯥꯏꯐꯥꯎ ꯍꯧꯒꯜꯂꯦꯕ ꯃꯔꯨꯑꯣꯏꯅ꯫ ꯑꯗꯣ ꯚꯦꯔꯤꯌꯦꯁꯟ ꯌꯥꯝ ꯂꯩ꯫ ꯌꯥꯈꯩꯁꯦ ꯈ꯭ꯋꯥꯏꯗꯒꯤ ꯚꯦꯔꯤꯌꯦꯁꯟ ꯅꯥꯏꯕ ꯌꯥꯅꯦꯕ꯫ ꯍꯧꯕꯗꯁꯨ ꯃꯥꯒꯤ ꯑꯦꯡꯒꯜ ꯍꯧꯕꯒꯤ ꯑꯩꯈꯣꯏ ꯆꯨꯝꯅ ꯍꯧꯋꯤꯗꯅ ꯌꯥꯁꯦ, ꯃꯥ ꯑꯦꯡꯒꯜ ꯈ꯭ꯋꯥꯏꯗꯒꯤ ꯅꯥꯏꯕ ꯌꯥꯅꯤ, ꯑꯗꯒꯤ ꯆꯍꯤꯁꯨ ꯈꯤꯇꯪ ꯚꯦꯔꯤꯌꯦꯁꯟ ꯂꯩꯕ ꯌꯥꯅꯦꯕꯀꯣ ꯃꯥꯁꯦ꯫ ꯑꯗꯨꯒ ꯃꯥ ꯍꯧꯕ ꯃꯇꯝꯗ ꯅꯥꯔꯤꯁꯦ, ꯑꯩꯈꯣꯏꯒꯤ ꯀꯩꯅꯣ ꯈꯔ ꯂꯩꯌꯦ, ꯃꯔꯝ ꯈꯔ ꯂꯩꯌꯦ꯫ ꯑꯩꯈꯣꯏꯒꯤ ꯁ꯭ꯄꯦꯁ ꯂꯩꯇꯕ ꯑꯃ, ꯑꯗꯨꯗ ꯑꯩꯈꯣꯏ ꯅꯥꯕꯀꯣ, ꯍꯥꯏꯕꯗꯤ ꯑꯩꯈꯣꯏꯒꯤ ꯌꯥꯔꯤꯁꯦ ꯈꯨꯝꯖꯤꯜꯂꯒ ꯂꯩꯕ, ꯌꯥꯔꯤꯁꯦ ꯐꯨꯒꯥꯏꯕ ꯉꯝꯗꯕ ꯑꯃ, ꯁꯤ ꯃꯌꯥꯝꯁꯦ ꯊꯣꯛꯑꯦ꯫ ꯑꯗꯨꯗ ꯑꯩꯈꯣꯏꯒꯤ ꯃꯔꯨꯑꯣꯏꯅ ꯁꯤꯒꯤ ꯇ꯭ꯔꯤꯠꯃꯦꯟ ꯍꯥꯏꯔꯒꯗꯤ ꯍꯧꯖꯤꯛꯀꯤ ꯌꯥꯔꯤ ꯊꯣꯛꯄ ꯉꯝꯗꯕ ꯌꯥꯔꯤꯁꯦ ꯑꯩꯈꯣꯏꯅ ꯂꯦꯟꯊꯠꯄꯤꯕ, ꯑꯗꯨ ꯅꯠꯇ꯭ꯔꯒꯅ ꯈ꯭ꯋꯥꯏ ꯁꯤꯝꯄꯜ ꯑꯣꯏꯕꯗ ꯌꯥꯝ ꯀ꯭ꯂꯤꯟ ꯇꯧꯕꯤꯕ, ꯀ꯭ꯂꯤꯟ ꯇꯧꯔ ꯇꯧꯔ ꯊꯝꯃꯒ ꯅꯥꯕ ꯐꯕꯁꯨ ꯌꯥꯎꯋꯦꯕꯀꯣ꯫ ꯑꯗꯨꯝ ꯀꯥꯟꯗ ꯑꯗꯨꯝ ꯅꯣꯔꯃꯦꯜ ꯑꯦꯛꯁꯄ꯭ꯂꯣꯔꯦꯁꯟ ꯇꯧꯔꯒ ꯑꯗꯨꯝ ꯐꯖꯅ ꯀꯩꯅꯣ ꯇꯧꯖꯔꯛꯄ, ꯍꯧꯖꯔꯛꯄꯁꯨ ꯌꯥꯎꯋꯦꯕꯀꯣ꯫ ꯑꯗꯨ ꯅꯠꯇꯕꯤꯗ ꯑꯗꯨꯃꯥꯏꯅ ꯇꯧꯔꯒꯁꯨ ꯐꯠꯇꯕ ꯂꯩꯔꯒꯗꯤ ꯑꯩꯈꯣꯏ ꯌꯥꯔꯤꯁꯦ ꯂꯧꯊꯣꯛꯄ, ꯑꯩꯈꯣꯏ ꯑꯣꯄꯔꯀꯨꯂꯝ ꯀꯧꯋꯦꯕ, ꯍꯧꯖꯤꯛꯀꯤ ꯈꯨꯝꯖꯤꯜꯂꯤꯕ ꯌꯥꯔꯤꯗꯣ, ꯑꯗꯨ ꯂꯧꯊꯣꯛꯄꯤꯕ ꯁꯔꯖꯔꯤ ꯇꯧꯔꯒ, ꯑꯗꯨꯒ ꯑꯗꯨꯝ ꯐꯕꯁꯨ ꯌꯥꯎꯋꯤ꯫ ꯑꯗꯨ ꯇꯧꯔꯒꯁꯨ ꯐꯠꯇ꯭ꯔꯕ ꯂꯩꯌꯦꯕꯀꯣ, ꯑꯗꯨ ꯀꯥꯟꯗꯗꯤ ꯂꯥꯁ ꯑꯣꯞꯁꯟ ꯍꯥꯏꯇꯥꯔꯦ, ꯑꯦꯛꯁꯇ꯭ꯔꯦꯛꯁꯟ, ꯁꯠꯀꯗꯕ, ꯌꯥꯁꯦ ꯂꯧꯊꯣꯛꯀꯗꯕ꯫ ꯑꯗꯨꯗꯤ ꯌꯥ ꯁꯠꯈꯤꯕꯁꯤꯗꯗꯤ ꯊꯣꯏꯅ ꯑꯀꯥꯏꯕ ꯂꯩꯇꯕ꯭ꯔꯥ, ꯗꯣꯛꯇꯔ? ꯑꯀꯥꯏꯕ ꯂꯩꯇꯦ꯫ ꯁꯤꯒꯤ ꯌꯥꯁꯦ ꯑꯩꯈꯣꯏꯒꯤ ꯁꯤꯖꯤꯟꯅꯗꯕ ꯌꯥꯅꯤ꯫ ꯋꯤꯁꯗꯝ ꯇꯤꯠ ꯍꯥꯏꯁꯦ ꯑꯩꯈꯣꯏꯒꯤ ꯊꯥꯔꯠ ꯃꯣꯂꯔ ꯀꯣ, ꯑꯩꯈꯣꯏ ꯁꯤꯖꯤꯟꯅꯗꯕ, ꯁꯤꯁꯦ ꯑꯩꯈꯣꯏ ꯃꯦꯁꯇꯤꯀꯦꯁꯟ ꯇꯧꯕꯗ ꯃꯣꯁꯂꯤ ꯌꯥꯎꯗꯕ ꯌꯥꯅꯦꯕꯀꯣ꯫ ꯑꯗꯨꯅ ꯃꯥꯁꯦ ꯂꯧꯊꯣꯛꯈꯤꯕ ꯍꯥꯏꯕ ꯂꯩꯇꯦ꯫ ꯍꯣꯏ, ꯑꯗꯨꯒ ꯌꯥ ꯄꯣꯕꯒꯤꯁꯦ? ꯑꯣ, ꯌꯥ ꯄꯣꯕꯒꯤ ꯃꯇꯥꯡꯁꯦ꯫ ꯌꯥ ꯄꯣꯕꯁꯦ ꯑꯩꯈꯣꯏ ꯃꯦꯟ ꯀꯣꯁ ꯍꯥꯏꯔꯒꯗꯤꯅꯦ, ꯑꯩꯈꯣꯏꯒꯤ ꯉꯁꯥꯏꯒꯤ ꯑꯉꯥꯡꯒꯤ ꯌꯥꯁꯤꯡꯗꯣ ꯔꯤꯇꯦꯟꯁꯟ ꯇꯧꯔꯒ ꯂꯩꯍꯧꯕ꯫ ꯍꯥꯏꯕꯗꯤ ꯑꯉꯥꯡꯒꯤ ꯌꯥ ꯁꯠꯀꯗꯕ ꯃꯇꯝꯗ ꯁꯠꯍꯧꯗꯕ, ꯑꯗꯩ ꯁꯠꯂꯣꯏꯗꯕ ꯃꯇꯝꯗ ꯁꯠꯂꯨꯕ꯫ ꯁꯤ ꯃꯇꯝꯁꯦ ꯊꯣꯛꯑꯦꯕ꯫ ꯆꯍꯤ ꯅꯥꯏꯅ ꯁꯠꯀꯗꯕꯅꯦꯕꯀꯣ ꯌꯥꯁꯦ꯫ ꯑꯗꯨꯅ ꯄꯦꯔꯦꯟꯁꯁꯤꯡꯅ ꯃꯣꯏ ꯃꯆꯥꯁꯤꯡꯗꯣ ꯑꯩꯈꯣꯏꯒꯤ ꯗꯦꯟꯇꯤꯁꯇ ꯐꯖꯅ ꯄꯨꯕꯤꯔꯛꯑꯦꯗꯅ, ꯑꯗꯨ ꯀꯔꯝ ꯀꯥꯟꯗ ꯁꯠꯀꯗꯣꯏꯅꯣ, ꯀꯔꯝ ꯀꯥꯟꯗ ꯁꯠꯂꯣꯏꯗꯣꯏꯅꯣ ꯇꯥꯟꯅꯕꯤꯒꯗꯕ꯫ ꯈꯤꯇꯪ ꯅꯣꯝꯃꯛꯑꯦ ꯍꯥꯏꯅ ꯐꯠ ꯁꯠꯇꯣꯛꯄ ꯌꯥꯗꯦꯕ꯫ ꯅꯣꯝꯃꯛꯏꯗꯣ ꯃꯅꯨꯡꯗ ꯀꯩꯗꯧꯕꯩꯅꯣꯗ ꯌꯦꯡꯊꯣꯛꯄꯤꯒꯗꯕ꯫ ꯆꯍꯤ ꯁꯨꯗ꯭ꯔꯤꯉꯩ ꯁꯠꯂꯨꯔꯗꯤ ꯑꯩꯈꯣꯏꯒꯤ ꯆꯍꯤ ꯁꯨꯗ꯭ꯔꯤꯉꯩ ꯁꯠꯂꯒꯅ ꯑꯩꯈꯣꯏ ꯁ꯭ꯄꯦꯁ ꯂꯩꯇꯕꯒꯤ ꯌꯥꯁꯦ ꯃꯔꯤ ꯃꯔꯤ ꯄꯣꯠꯁꯤꯜꯂꯛꯄ ꯑꯃ ꯂꯩ꯫ ꯑꯗꯨꯒ ꯁꯨꯛꯁꯠ ꯁꯠꯇꯕꯤꯗ ꯑꯉꯥꯡꯅ ꯌꯥꯗꯦꯅ ꯁꯠꯇꯕꯤ ꯑꯃ ꯂꯩꯍꯧꯕ ꯂꯩꯗꯅ, ꯑꯗꯨꯗꯅ ꯑꯃꯨꯛ ꯌꯥꯁꯦ ꯀꯟꯁꯤꯜꯂꯒ ꯐꯥꯖꯤꯜꯂꯒ ꯂꯩꯍꯧꯔꯅꯦꯕ꯫ ꯑꯗꯨꯒ ꯍꯧꯔꯛꯀꯗꯕ ꯑꯍꯟꯒꯤ ꯌꯥꯗꯣ ꯅꯥꯀꯟꯗ ꯐꯩꯗ꯭ꯔꯤꯡꯒ ꯐꯩꯗ꯭ꯔꯥꯡꯒ ꯑꯃꯨꯛ ꯍꯧꯔꯛꯄ, ꯁꯤꯗꯩ ꯌꯥ ꯄꯣꯕ ꯈꯣꯠꯄ ꯃꯌꯥꯝ ꯂꯣꯏ ꯊꯣꯛꯑꯦ꯫ ꯃꯤꯁꯑꯦꯂꯥꯏꯟ ꯇꯧꯕꯒꯤ ꯄ꯭ꯔꯣꯕ꯭ꯂꯦꯝ꯫ ꯃꯤꯁꯑꯦꯂꯥꯏꯟ ꯇꯧꯕꯁꯦ꯫ ꯑꯗꯨꯒ ꯗꯣꯛꯇꯔ, ꯑꯩꯈꯣꯏꯒꯤ ꯃꯔꯨꯑꯣꯏꯅ ꯊꯦꯡꯅꯔꯤꯕ ꯄ꯭ꯔꯣꯕ꯭ꯂꯦꯝꯁꯤꯡꯁꯤꯒꯤ ꯃꯅꯨꯡꯗ ꯑꯩꯈꯣꯏꯒꯤ ꯌꯥ ꯇꯤꯟ ꯆꯥꯕ, ꯑꯗꯨꯒ ꯑꯩꯈꯣꯏꯒꯤ ꯌꯥ ꯏ ꯊꯣꯛꯄ, ꯁꯤꯒꯨꯝꯕꯁꯨ ꯌꯥꯝ ꯊꯦꯡꯅꯩꯀꯣ꯫ ꯑꯗꯣ ꯏ ꯊꯣꯛꯄꯒꯤ ꯄ꯭ꯔꯣꯕ꯭ꯂꯦꯝꯁꯤꯗꯤ ꯀꯃꯥꯏꯅ ꯌꯦꯡꯒꯅꯤ ꯁꯤꯗꯤ? ꯏ ꯊꯣꯛꯄꯒꯤ ꯄ꯭ꯔꯣꯕ꯭ꯂꯦꯝꯁꯦ ꯃꯣꯁꯂꯤ ꯑꯩꯈꯣꯏꯒꯤ ꯃꯣꯠꯄ, ꯁꯦꯡꯕꯗ ꯀꯩꯅꯣ ꯇꯧꯋꯦ, ꯈꯔ ꯑꯩꯈꯣꯏꯒꯤ ꯑꯣꯔꯦꯜ ꯍꯥꯏꯖꯤꯟ ꯐꯖꯅ ꯄꯤꯗꯕ ꯍꯥꯏꯇꯥꯔꯦꯀꯣ, ꯁꯤꯗꯩ ꯊꯣꯛꯄꯅꯦ꯫ ꯑꯩꯈꯣꯏꯒꯤ ꯌꯥꯊꯤꯀꯣ, ꯁꯦꯡꯅ ꯑꯗꯨꯝ ꯍꯥꯏꯔꯕꯗ ꯌꯥꯊꯤ ꯑꯀꯟꯕ ꯃꯌꯥꯝ ꯂꯩꯕꯀꯣ꯫ ꯑꯗꯒꯤ ꯑꯩꯈꯣꯏꯒꯤ ꯁꯤꯁꯦ, ꯑꯩꯈꯣꯏ ꯌꯥꯊꯤꯁꯦ ꯁꯨꯃꯥꯏꯅ ꯇꯧꯋꯦ, ꯌꯨꯝꯗ ꯑꯩꯈꯣꯏꯅ ꯕ꯭ꯔꯁ ꯇꯧꯕꯗ ꯆꯠꯇꯦꯕ꯫ ꯑꯩꯈꯣꯏꯅ ꯁꯨꯝ ꯑꯣꯔꯦꯜ ꯍꯥꯏꯖꯤꯟ ꯐꯖꯅ ꯄꯤꯒꯗꯕꯗꯤ ꯁꯨꯝ ꯀꯟꯖꯜꯂ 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 ꯂꯩꯈꯤꯕ꯫ ꯌꯨꯝ ꯃꯤ ꯃꯣꯏꯅ ꯑꯩꯈꯣꯏꯗ ꯃꯔꯨꯑꯣꯏꯅ ꯍꯥꯏꯔꯛꯏꯁꯦ, "ꯁꯤ ꯂꯩꯔꯤꯁꯦ ꯕ꯭ꯔꯁ ꯇꯧꯕꯗ ꯆꯠꯇꯦꯅ" ꯍꯥꯏꯔꯛꯑꯦꯕ꯫ "ꯑꯗꯣ ꯂꯧꯊꯣꯛꯄꯤꯌꯣꯒ" ꯍꯥꯏꯔꯛꯑꯦꯕ꯫ ꯑꯗꯨꯃꯥꯏꯅ ꯇꯧꯕ ꯄꯦꯁꯦꯟꯁꯨ ꯌꯥꯎꯋꯤ꯫ ꯅꯨꯡꯉꯥꯏ ꯑꯗꯨꯃꯥꯏꯅ ꯍꯥꯏꯔꯛꯄꯗꯨꯅ ꯑꯩꯈꯣꯏꯅꯁꯨ ꯇꯧꯅꯤꯡꯉꯦꯕꯀꯣ꯫ ꯑꯗꯨꯗ ꯑꯗꯨ ꯂꯧꯊꯣꯛꯄ ꯃꯇꯝꯗꯨꯗ ꯑꯩꯈꯣꯏꯒꯤ ꯀꯥꯜꯀꯨꯂꯁ ꯀꯧꯋꯦꯀꯣ꯫ ꯀꯥꯜꯀꯨꯂꯁ ꯂꯧꯊꯣꯛꯑꯅꯤ꯫ ꯑꯗꯨ ꯂꯧꯊꯣꯛꯈ꯭ꯔꯀꯥꯟꯗ ꯑꯩꯈꯣꯏ ꯌꯥꯔꯤꯁꯦ ꯑꯗꯨꯝ ꯃꯁꯥ ꯃꯊꯟꯇ ꯍꯤꯜ ꯇꯧꯔꯒ ꯌꯥꯝ ꯐꯅ ꯂꯩꯈꯤꯅꯦꯕ꯫ ꯍꯧꯖꯤꯛꯀꯤꯁꯤ ꯂꯩꯕꯒꯤꯅꯦ ꯑꯩꯈꯣꯏꯅ ꯌꯥꯔꯤ ꯏ ꯊꯣꯛꯄ ꯈꯣꯠꯄ ꯇꯧꯔꯤꯁꯦ꯫ ꯑꯗꯨꯒ ꯌꯥꯔꯤ ꯏ ꯊꯣꯛꯄ ꯈꯣꯠꯄ ꯇꯧꯕ ꯃꯇꯝꯁꯤꯗ ꯑꯩꯈꯣꯏꯒꯤ ꯁꯣꯔ ꯃꯅꯝ ꯅꯝꯊꯤꯕ, ꯁꯤꯃꯗꯤ ꯌꯥꯝ ꯌꯥꯎꯔꯦ꯫ ꯀꯔꯤꯒꯤꯅꯣ ꯍꯥꯏꯕ ꯃꯇꯝꯗ ꯍꯧꯖꯤꯛꯀꯤ ꯀꯥꯜꯀꯨꯂꯁꯁꯦ ꯁꯤꯅ ꯂꯣꯏ ꯊꯣꯛꯍꯟꯕꯅꯦꯕ꯫ ꯑꯩꯈꯣꯏꯒꯤ ꯌꯥꯔꯤꯁꯦ ꯏ ꯊꯣꯛꯍꯜꯂꯅꯤ, ꯄ꯭ꯂꯁ ꯁꯣꯔ ꯃꯅꯝ ꯅꯝꯊꯤꯍꯜꯂꯅꯤ꯫ ꯑꯗꯨꯒ ꯁꯤ ꯄ꯭ꯔꯣꯕ꯭ꯂꯦꯝꯁꯤ ꯊꯣꯛꯍꯜꯂꯦ꯫ ꯂꯥꯁꯇ ꯑꯩꯈꯣꯏ ꯌꯥꯔꯤꯁꯦ ꯍꯧꯖꯤꯛ ꯀꯥꯜꯀꯨꯂꯁꯁꯦ ꯂꯧꯊꯣꯛꯇ꯭ꯔꯒꯗꯤꯅꯦ, ꯌꯥꯔꯤꯁꯦ ꯀꯨꯝꯊꯔꯛꯀꯅꯦꯕ꯫ ꯌꯥꯔꯤ ꯀꯨꯝꯊꯔꯛꯑꯒ ꯂꯥꯁꯇ ꯌꯥꯁꯨ ꯃꯁꯥ ꯃꯊꯟ ꯅꯣꯝꯃꯛꯀꯅꯦꯕ꯫ ꯇꯤꯟ ꯆꯥꯕꯁꯨ ꯅꯠꯇꯕ, ꯑꯃ ꯇꯧꯕꯁꯨ ꯅꯠꯇꯕ, ꯌꯥꯁꯨ ꯅꯣꯝꯃꯛꯀꯅꯦꯕ꯫ ꯑꯗꯨꯒ ꯌꯥꯔꯤ ꯕꯨ ꯕꯨ ꯂꯥꯎꯔꯒ ꯌꯥꯁꯦ ꯈꯤꯇꯪ ꯕꯦꯔꯦ ꯕꯦꯔꯦ ꯍꯥꯏꯕꯗꯣ, ꯑꯩ ꯌꯥꯁꯦ ꯂꯣꯏ ꯅꯣꯝꯕꯩ ꯇꯥꯏꯞ ꯇꯧꯋꯦ ꯀꯥꯏꯅ ꯍꯥꯏꯕꯗꯣ, ꯑꯗꯨ ꯃꯌꯥꯝꯁꯨ ꯊꯣꯛꯑꯦ꯫ ꯁꯤ ꯃꯌꯥꯝꯁꯦ ꯑꯩꯈꯣꯏ ꯍꯧꯖꯤꯛꯀꯤ ꯌꯥꯊꯤ ꯂꯩꯕꯒꯤꯅꯦꯕ꯫ ꯁꯤ ꯂꯧꯊꯣꯛꯀꯗꯕꯅꯤ, ꯁ꯭ꯀꯦꯂꯤꯡ ꯇꯧꯒꯗꯕ꯫ ꯑꯗꯨꯗꯤ ꯁ꯭ꯀꯦꯂꯤꯡꯁꯤꯗꯤ ꯀꯌꯥꯝ ꯇꯣꯏꯅ ꯇꯧꯅꯤ, ꯗꯣꯛꯇꯔ? ꯁ꯭ꯀꯦꯂꯤꯡꯁꯦ ꯑꯩꯈꯣꯏꯅ ꯆꯍꯤ ꯑꯃꯗ ꯑꯃꯨꯛꯇꯤ ꯔꯤꯀꯃꯦꯟ ꯇꯧꯋꯦ꯫ ꯍꯥꯏꯕꯗꯤ ꯑꯩꯈꯣꯏꯅ ꯐꯅ ꯕ꯭ꯔꯁ ꯇꯧꯔꯒꯁꯨ ꯆꯠꯇꯕ ꯌꯥꯎꯋꯦꯕ꯫ ꯑꯗꯨ ꯁꯤ ꯃꯌꯥꯝꯁꯦ ꯌꯥꯝ ꯀꯟꯅ ꯗꯤꯄꯣꯖꯤꯠꯇꯤ ꯇꯧꯔꯣꯏ, ꯐꯖꯅ ꯔꯤꯒꯨꯂꯔꯂꯤ ꯑꯩꯈꯣꯏꯅ ꯑꯣꯔꯦꯜ ꯍꯥꯏꯖꯤꯟ ꯄꯤ ꯇꯥꯔꯒꯗꯤꯀꯣ꯫ ꯑꯗꯨꯕꯨ ꯑꯩꯈꯣꯏꯅ ꯄꯥꯔ ꯏꯌꯔ ꯔꯤꯀꯃꯦꯟ ꯇꯧꯋꯦ꯫ ꯑꯣꯔꯦꯜ ꯍꯥꯏꯖꯤꯟ ꯍꯥꯏꯅ ꯍꯧꯖꯤꯛ ꯗꯣꯛꯇꯔꯅꯁꯨ ꯄꯟꯕꯤꯔꯦꯀꯣ꯫ ꯃꯁꯤꯗꯩꯁꯤꯗ ꯑꯩꯈꯣꯏꯒꯤ ꯇꯨꯠꯄꯦꯁ ꯁꯤꯖꯤꯟꯅꯕꯒꯤ ꯃꯑꯣꯡ ꯀꯣ, ꯑꯗꯨꯒ ꯑꯩꯈꯣꯏꯒꯤ ꯇꯨꯠꯕ꯭ꯔꯁꯇꯁꯨ ꯑꯩꯈꯣꯏ ꯁꯦꯂꯦꯛꯁꯟ ꯈꯔ ꯇꯧꯕ ꯗꯔꯀꯥꯔ ꯂꯩꯕ꯭ꯔꯥ ꯍꯥꯏꯅ ꯈꯟꯖꯩ꯫ ꯁꯤꯒꯤ ꯃꯇꯥꯡꯗꯁꯨ ꯗꯣꯛꯇꯔꯒꯤ ꯃꯣꯠ ꯈꯔ꯫ ꯑꯩꯈꯣꯏꯅ ꯇꯨꯠꯕ꯭ꯔꯁꯀꯤ ꯃꯇꯥꯡꯁꯦ, ꯇꯨꯠꯕ꯭ꯔꯁꯁꯦ ꯑꯩꯈꯣꯏꯅ ꯈꯪꯗꯕ ꯃꯔꯨꯑꯣꯏꯅ ꯌꯨꯝꯗ ꯄꯪꯁꯤ ꯁꯤꯖꯤꯟꯅꯕ ꯃꯤꯁꯤꯡꯁꯦꯀꯣ, ꯑꯩꯈꯣꯏ ꯑꯅꯝꯕꯅ ꯌꯥꯝ ꯍꯦꯟꯅ ꯅꯣꯂꯦꯖ ꯂꯩꯇꯕꯩ ꯍꯥꯏꯇꯥꯔꯦꯀꯣ꯫ ꯑꯩꯈꯣꯏꯅ ꯔꯤꯀꯃꯦꯟ ꯇꯧꯔꯛꯇꯣꯏꯁꯦ ꯃꯣꯁꯂꯤ ꯑꯩꯈꯣꯏꯅ ꯁꯣꯞ ꯑꯣꯏꯕꯁꯦ ꯔꯤꯀꯃꯦꯟ ꯇꯧꯔꯛꯀꯅꯦꯕ꯫ ꯑꯩꯈꯣꯏꯅ ꯈꯜꯂꯤꯁꯦ ꯌꯥꯝ ꯃꯌꯥꯝꯒꯤ ꯑꯁꯣꯏꯕ ꯍꯥꯏꯇꯥꯔꯦꯀꯣ꯫ ꯑꯀꯟꯕꯁꯦ ꯁꯦꯡꯉꯒꯗꯤ ꯌꯥꯁꯤꯗ ꯀꯣꯛꯀꯅꯤ, ꯆꯨꯔꯤ ꯃꯌꯥꯝꯁꯤ ꯀꯣꯛꯀꯅꯤ ꯈꯜꯂꯦꯕ꯫ ꯑꯗꯨꯒꯤ ꯃꯍꯨꯠꯇ ꯑꯩꯈꯣꯏꯒꯤ ꯌꯥꯁꯦ ꯑꯣꯏꯅ ꯇꯨꯝꯁꯤꯜꯂꯦꯕ꯫ ꯌꯥꯁꯦ ꯇꯨꯝꯁꯤꯜꯂꯛꯄꯗꯒꯤ ꯑꯩꯈꯣꯏꯒꯤ ꯆꯨꯝꯅ ꯂꯩꯖꯒꯗꯕ ꯌꯥꯁꯦ ꯇꯤꯟ ꯆꯥꯕꯁꯨ ꯅꯠꯇꯕꯤꯗ ꯇꯨꯝꯁꯤꯜꯂꯛꯑꯒ ꯀꯨꯝꯕ ꯈꯣꯠꯄꯗꯁꯨ ꯊꯣꯛꯑꯦꯕ꯫ ꯉꯁꯥꯏꯒꯤ ꯑꯩꯈꯣꯏ ꯌꯥ ꯇꯛꯅꯕꯅ ꯍꯥꯏꯈꯤꯕꯗꯣ, ꯑꯗꯨ ꯅꯠꯇꯕꯤꯗ ꯕ꯭ꯔꯁꯁꯤꯅꯁꯨ ꯌꯥ ꯀꯨꯝꯁꯤꯜꯍꯟꯕꯁꯨ ꯌꯥꯎꯋꯦꯕ꯫ ꯑꯗꯨ ꯃꯌꯥꯝ ꯊꯣꯛꯂꯛꯀꯅꯤ꯫ ꯑꯗꯨꯅ ꯌꯥꯔꯤꯉꯩ ꯑꯩꯈꯣꯏꯅ ꯑꯃꯣꯟꯕ ꯕ꯭ꯔꯁꯁꯦ ꯁꯤꯖꯤꯟꯅꯕꯤꯌꯨ꯫ ꯑꯗꯨꯒ ꯑꯩꯈꯣꯏꯒꯤ ꯔꯤꯒꯨꯂꯔꯂꯤ ꯕ꯭ꯔꯁ ꯇꯧꯒꯗꯕ꯫ ꯁꯤꯗꯗꯤ ꯑꯩꯈꯣꯏ ꯍꯤꯗꯥꯛꯀꯤ ꯑꯗꯨ ꯑꯗꯨ ꯂꯩꯇ꯭ꯔꯦꯕꯀꯣ꯫ ꯑꯗꯩ ꯕ꯭ꯔꯁ ꯃꯈꯜ ꯃꯈꯜ ꯑꯗꯨꯗꯤ ꯌꯥꯝ ꯀꯟꯅ ꯗꯤꯄꯦꯟ ꯇꯧꯗꯦꯕ꯫ ꯃꯣꯁꯂꯤ ꯗꯤꯄꯦꯟ ꯇꯧꯔꯤꯁꯦ ꯀꯩꯒꯤꯅꯣ ꯍꯥꯏꯕ ꯃꯇꯝꯗ ꯑꯩꯈꯣꯏ ꯅꯣꯡꯃꯗ ꯑꯅꯤꯔꯛ ꯁꯤꯖꯤꯟꯅꯕꯤꯕ꯫ ꯁꯤꯁꯦ ꯌꯥꯝ ꯃꯔꯨ ꯑꯣꯏꯕ꯫ ꯆꯥꯔꯕ ꯃꯇꯨꯡꯗ ꯁꯤꯖꯤꯟꯅꯕꯤꯕ, ꯆꯥꯗ꯭ꯔꯤꯉꯩꯗ ꯁꯤꯖꯤꯟꯅꯕ ꯅꯠꯇꯕ꯫ ꯍꯥꯏꯕꯗꯤ ꯆꯥꯔ ꯃꯇꯨꯡꯗ ꯁꯤꯖꯤꯟꯅꯔ ꯃꯇꯨꯡꯗ ꯆꯥꯁꯤꯜꯂꯗꯤ ꯑꯃꯨꯛ ꯐꯠꯇꯕꯗ ꯂꯩꯁꯟꯅꯤꯗꯅ꯫ ꯑꯗꯨ ꯅꯠꯇꯕꯤꯗ ꯆꯥꯔ ꯃꯇꯨꯡꯗ ꯑꯣꯏꯅ ꯁꯦꯡꯗꯣꯛꯄꯤꯕ, ꯁꯤꯅ ꯈ꯭ꯋꯥꯏ ꯕꯦꯁ꯫ ꯍꯣꯏ, ꯑꯗꯨꯒ ꯑꯩꯈꯣꯏꯒꯤ ꯆꯥꯕꯒꯤ ꯃꯇꯥꯡ ꯄꯜꯂꯤꯉꯩꯁꯤꯗ ꯗꯣꯛꯇꯔ, ꯀꯔꯤꯒꯨꯝꯕ ꯀꯥꯟꯗꯅ ꯑꯩꯈꯣꯏ ꯃꯤꯑꯣꯏ ꯈꯔꯁꯦ ꯌꯥꯝꯅ ꯑꯗꯨꯝ ꯁꯥ ꯁꯥꯅ ꯆꯥꯕꯒꯤ ꯍꯦꯕꯤꯠ ꯑꯃ ꯂꯩꯕ, ꯑꯗꯨꯒ ꯍꯧꯖꯤꯛꯁꯦ ꯃꯔꯨꯑꯣꯏꯅ ꯁꯝꯃꯔꯒꯨꯝꯕ ꯑꯣꯏꯕꯅꯤꯅ ꯑꯃꯨꯛ ꯌꯥꯝꯅ ꯑꯏꯪꯕ ꯄꯣꯠꯁꯤꯡꯀꯣ, ꯁꯤꯒꯨꯝꯕ ꯆꯥꯕꯒꯤ ꯑꯩꯈꯣꯏꯗ ꯅꯨꯡꯉꯥꯏꯕ ꯐꯪꯕ ꯑꯃꯁꯨ ꯂꯩꯌꯦꯕ꯫ ꯃꯁꯤꯅꯗꯤ ꯌꯥꯒꯤ ꯍꯦꯜꯊꯁꯤꯗ ꯑꯀꯥꯏꯕ ꯂꯩꯒꯗ꯭ꯔꯥ? ꯁꯤꯒꯤ ꯃꯇꯥꯡꯗꯁꯨ ꯐꯣꯡꯗꯣꯛ ꯌꯥꯝ ꯏꯪꯕ ꯆꯥꯁꯤꯜꯂꯒꯗꯤꯀꯣ, ꯈꯤꯇꯪ ꯅꯨꯡꯉꯥꯏꯇꯕꯗꯤ ꯄꯣꯛꯀꯅꯤ꯫ ꯑꯗꯨꯒ ꯌꯥꯝ ꯍꯦꯟꯅ ꯁꯤꯅ ꯗꯤꯁꯇꯔꯕ ꯑꯣꯏꯕꯗꯤ ꯑꯣꯏꯔꯣꯏ꯫ ꯑꯩꯈꯣꯏꯒꯤ ꯑꯁꯥꯕ ꯆꯥꯕ ꯀꯩꯅꯣ ꯇꯧꯕ ꯌꯥ ꯁꯣꯛꯑꯦ ꯈꯣꯠꯂꯦꯒ ꯍꯥꯏꯕꯗꯣ, ꯑꯩꯈꯣꯏ ꯃꯅꯨꯡꯒꯤ ꯑꯩꯈꯣꯏꯒꯤ ꯄꯜꯞꯇꯅꯦ, ꯑꯩꯈꯣꯏꯒꯤ ꯕ꯭ꯂꯗ ꯐ꯭ꯂꯣ ꯂꯩꯗꯅ, ꯕ꯭ꯂꯗ ꯐ꯭ꯂꯣꯗ ꯗꯤꯁꯇꯔꯕ ꯍꯦꯛ ꯇꯧꯗ꯭ꯔꯤꯕ ꯂꯦꯚꯦꯜ ꯍꯥꯏꯇꯥꯔꯦ, ꯇꯦꯝꯄꯔꯦꯆꯔꯗꯣ, ꯑꯗꯨ ꯌꯧꯗ꯭ꯔꯤꯉꯩꯗꯤ ꯀꯩꯁꯨ ꯇꯧꯔꯣꯏ꯫ ꯑꯗꯨꯒ ꯑꯩꯈꯣꯏꯒꯤ ꯗꯣꯛꯇꯔ, ꯑꯣꯔꯦꯜ ꯍꯦꯜꯊꯁꯤꯒ ꯑꯣꯚꯔꯑꯣꯜ ꯍꯦꯜꯊꯁꯤꯒ ꯌꯥꯝ ꯃꯔꯤ ꯂꯩꯅꯩ ꯍꯥꯏꯅꯁꯨ ꯑꯩꯈꯣꯏ ꯇꯥꯖꯩꯀꯣ꯫ ꯃꯁꯤꯅ ꯀꯃꯥꯏꯅ ꯇꯧꯕꯅꯣ? ꯑꯩꯈꯣꯏ ꯑꯣꯔꯦꯜ ꯍꯦꯜꯊꯒꯅꯦ, ꯑꯩꯈꯣꯏꯒꯤ ꯑꯇꯩ ꯑꯇꯩ ꯁꯤꯁꯇꯦꯃꯤꯛ ꯗꯤꯖꯤꯁ ꯍꯥꯏꯇꯥꯔꯦꯀꯣ, ꯁꯤꯒ ꯃꯔꯤ ꯌꯥꯝ ꯂꯩꯅꯩꯌꯦꯕ꯫ ꯀꯩ ꯀꯩꯅꯣ ꯍꯥꯏꯕ ꯃꯇꯝꯗ ꯑꯩꯈꯣꯏꯅ ꯗꯥꯏꯕꯤꯇꯤꯁ, ꯑꯗꯒꯤ ꯍꯥꯔꯠ ꯄ꯭ꯔꯣꯕ꯭ꯂꯦꯝ, ꯂꯪꯁꯀꯤ ꯄ꯭ꯔꯣꯕ꯭ꯂꯦꯝꯁꯤꯡꯒ ꯃꯔꯤ ꯂꯩꯅꯩ꯫ ꯃꯔꯝꯗꯤ ꯑꯩꯈꯣꯏꯒꯤ ꯑꯣꯔꯦꯜ ꯍꯦꯜꯊꯁꯦ, ꯑꯩꯈꯣꯏ ꯑꯣꯔꯦꯜ ꯀꯦꯚꯤꯇꯤꯁꯦ ꯑꯩꯈꯣꯏ ꯗꯣꯔ ꯑꯣꯐ ꯑꯦ ꯍꯥꯎꯁꯅꯦꯕ꯫ ꯍꯥꯏꯕꯗꯤ ꯃꯥꯅ ꯂꯣꯏꯅ ꯑꯩꯈꯣꯏꯒꯤ ꯌꯨꯝ ꯑꯃꯒꯤ ꯊꯣꯡ ꯑꯍꯥꯟꯕꯗꯣ, ꯆꯪꯐꯝ ꯊꯣꯛꯐꯝ ꯂꯣꯏ ꯑꯣꯏꯗꯣꯏꯅꯦꯕꯀꯣ꯫ ꯑꯗꯨꯗ ꯑꯩꯈꯣꯏꯒꯤ ꯆꯪꯐꯝ ꯑꯣꯏꯔꯤꯕ ꯌꯥ ꯂꯩꯔꯤꯕ ꯖꯒꯥꯁꯦ, ꯁꯤ ꯐꯠꯇ꯭ꯔꯒꯗꯤ ꯑꯩꯈꯣꯏ ꯆꯥꯕ ꯈꯣꯠꯄꯗ ꯑꯩꯈꯣꯏꯒꯤ ꯐꯖꯅ ꯅ꯭ꯌꯨꯇ꯭ꯔꯤꯁꯟ ꯐꯪꯗꯕ, ꯑꯗꯩ ꯃꯦꯜꯅ꯭ꯌꯨꯇ꯭ꯔꯤꯁꯟ ꯂꯥꯛꯄ ꯈꯣꯠꯄ ꯑꯁꯤꯅꯆꯤꯡꯕ ꯃꯌꯥꯝ ꯊꯣꯛꯂꯛꯀꯅꯦꯕ꯫ ꯑꯗꯣ ꯁꯤ ꯃꯌꯥꯝꯁꯤ ꯊꯣꯛꯑꯒ ꯍꯧꯖꯤꯛ ꯑꯩꯈꯣꯏꯒꯤ ꯗꯥꯏꯕꯤꯇꯤꯁ ꯅꯥꯕꯁꯦ, ꯁꯤ ꯃꯇꯥꯡꯗ ꯈꯤꯇꯪ ꯄꯟꯖꯒꯦꯕꯀꯣ꯫ ꯍꯣꯏ꯫ ꯗꯥꯏꯕꯤꯇꯤꯁ ꯅꯥꯕ ꯃꯤꯁꯤꯡꯁꯦ ꯑꯩꯈꯣꯏꯒꯤ ꯌꯥꯔꯤ ꯌꯥꯈꯣꯡꯁꯦ ꯌꯥꯝ ꯆꯦꯠꯇꯦꯕ꯫ ꯌꯥꯔꯤ ꯌꯥꯈꯣꯡ ꯆꯦꯠꯇꯕꯗꯒꯤ, ꯉꯁꯥꯏꯒꯤ ꯌꯥꯈꯣꯡ ꯆꯦꯠꯇꯕꯗꯒꯤ ꯀꯩ ꯊꯣꯛꯂꯛꯀꯦ ꯍꯥꯏꯕ ꯃꯇꯝꯗ ꯌꯥꯔꯤꯁꯦ ꯕꯨ ꯕꯨ ꯂꯥꯎꯕ꯫ ꯑꯗꯨꯅ ꯌꯥ ꯀꯩꯁꯨ ꯇꯧꯗꯕꯁꯦ ꯅꯣꯝꯗ ꯅꯣꯝꯕ꯫ ꯍꯣꯏ꯫ ꯑꯩꯈꯣꯏꯒꯤ ꯌꯥꯔꯤꯁꯤꯅ ꯄꯤꯂꯔ ꯀꯩꯅꯣ ꯑꯣꯏꯔꯤꯅꯦꯕ, ꯑꯩꯈꯣꯏꯒꯤ ꯅꯥꯀꯟ ꯅꯥꯀꯟꯗ ꯄꯤꯂꯔ ꯑꯃ ꯉꯥꯛꯅꯕ ꯀꯩꯅꯣ, ꯅꯥꯀꯟ ꯅꯥꯀꯟꯒꯤ ꯁꯤꯃꯦꯟꯗꯣ꯫ ꯍꯣꯏ, ꯍꯣꯏ꯫ ꯑꯗꯨꯒꯤ ꯇꯥꯏꯞꯇꯀꯣ꯫ ꯑꯗꯨꯃꯥꯏꯅ ꯑꯣꯏꯌꯦ꯫ ꯑꯗꯨꯅ ꯑꯩꯈꯣꯏ ꯌꯥꯔꯤꯁꯦ ꯐꯠꯂꯛꯇ꯭ꯔ ꯇꯥꯔꯒꯗꯤ ꯌꯥꯁꯦ ꯁꯨꯝ ꯁꯨꯝ ꯅꯣꯝꯃꯛꯀꯅꯦꯕ꯫ ꯑꯗꯨꯅ ꯑꯩꯈꯣꯏꯒꯤ ꯗꯥꯏꯕꯤꯇꯤꯁ ꯅꯥꯕ ꯄꯦꯁꯦꯟꯗ ꯑꯩꯈꯣꯏꯅ ꯌꯥꯝ ꯀꯦꯌꯔ ꯂꯧꯒꯗꯕꯁꯦ ꯑꯣꯔꯦꯜ ꯍꯥꯏꯖꯤꯟꯁꯦ꯫ ꯑꯣꯀꯦ꯫ ꯌꯥꯝ ꯐꯖꯅ ꯂꯧꯕꯤꯒꯗꯕ꯫ ꯑꯩꯈꯣꯏꯅ ꯅꯣꯔꯃꯦꯜ ꯄꯤꯄꯜꯗ ꯂꯧꯔꯤꯕꯁꯤꯗꯩ ꯍꯦꯟꯅ ꯂꯧꯁꯤꯟꯕꯤꯒꯗꯕꯀꯣ꯫ ꯐꯖꯅ ꯂꯧꯕꯤꯔꯒꯗꯤ ꯑꯩꯈꯣꯏꯒꯤ ꯁꯤꯒꯤ ꯊꯣꯛꯀꯗꯕ ꯄ꯭ꯔꯣꯕ꯭ꯂꯦꯝꯁꯤꯡꯁꯦ ꯄ꯭ꯔꯤꯚꯦꯟꯁꯟ ꯇꯧꯕ ꯉꯝꯃꯤ꯫ ꯑꯗꯨꯗꯤ ꯑꯩꯈꯣꯏꯒꯤ ꯍꯧꯖꯤꯛꯀꯤ ꯗꯥꯏꯕꯦꯇꯤꯛ ꯄꯦꯁꯦꯟꯁꯤꯡꯁꯦ, ꯃꯈꯣꯏꯅ ꯌꯨꯝꯗ ꯇꯧꯖꯕ ꯌꯥꯕ ꯔꯦꯃꯦꯗꯤꯁꯀꯨꯝꯕ ꯔꯤꯀꯃꯦꯟ ꯇꯧꯕꯤꯅꯤꯡꯕ ꯑꯩꯈꯣꯏ ꯂꯩ? ꯉꯁꯥꯏꯒꯤ ꯅꯣꯔꯃꯦꯜ ꯑꯣꯏꯅ ꯅꯣꯡꯃꯗ ꯑꯅꯤꯔꯛ ꯕ꯭ꯔꯁ ꯇꯧꯕꯒ ꯍꯥꯏꯕꯗꯣ, ꯑꯗꯨꯗꯩ ꯈꯤꯇꯪ ꯍꯦꯟꯖꯟꯅ ꯑꯃꯨꯛꯀꯣ, ꯍꯥꯏꯕꯗꯤ ꯀꯩꯅꯣꯝ ꯆꯥꯔꯨꯔꯀꯥꯟꯗ ꯇꯦꯡꯊꯣꯛꯄꯤꯕ ꯈꯣꯠꯇꯣꯛꯄꯤꯕ ꯌꯥꯝ ꯇꯣꯏꯅ ꯇꯧꯕꯤꯕ꯫ ꯏꯁꯤꯡ ꯑꯗꯨꯝ ꯇꯦꯡꯊꯣꯛꯑꯁꯨ ꯌꯥꯏ, ꯀꯩꯁꯨ ꯃꯌꯥꯝꯗꯒꯤ ꯀꯥꯏꯗꯦ꯫ ꯈꯤꯇꯪ ꯍꯦꯟꯖꯟꯅ꯫ ꯃꯌꯥꯝ ꯍꯦꯟꯖꯟꯅ꯫ ꯏꯁꯥꯁꯦ ꯈꯔ ꯍꯦꯟꯖꯟꯗ ꯌꯥꯗ꯭ꯔꯦ ꯈꯪꯖꯔꯒꯀꯣ꯫ ꯑꯗꯩ ꯃꯔꯨ ꯑꯣꯏꯅ ꯊꯨꯝꯒ ꯏꯁꯤꯡꯒ ꯇꯦꯡꯕꯁꯦ, ꯂꯨꯝꯕꯨ ꯂꯨꯝꯕꯨ ꯁꯥꯕ ꯏꯁꯤꯡꯒ ꯌꯥꯝ ꯐꯩꯌꯦ꯫ ꯃꯌꯥꯝ ꯁꯦꯡꯗꯣꯛꯄ ꯈꯣꯠꯇꯣꯛꯄ ꯇꯧꯕꯗ ꯁꯤꯁꯤꯃ ꯑꯩꯅ ꯔꯤꯀꯃꯦꯟ ꯇꯧꯅꯤꯡꯉꯤ꯫ ꯑꯗꯨꯒ ꯍꯧꯖꯤꯛꯁꯦ ꯗꯣꯛꯇꯔ, ꯑꯩꯈꯣꯏꯒꯤ ꯗꯦꯟꯇꯦꯜ ꯇꯦꯛꯅꯣꯂꯣꯖꯤꯁꯦ ꯑꯁꯨꯛꯀꯤ ꯃꯇꯤꯛ ꯆꯥꯎꯈꯠꯂꯦ, ꯌꯥꯝꯅ ꯏꯚꯣꯜꯚ ꯇꯧꯔꯦꯀꯣ ꯊꯥꯏꯅꯒ ꯌꯦꯡꯅꯕ ꯃꯇꯝꯗ꯫ ꯍꯧꯖꯤꯛꯇꯤ ꯗꯦꯟꯇꯦꯜ ꯀꯣꯁꯃꯦꯇꯤꯛ ꯂꯣꯝꯗ ꯅꯠꯇ꯭ꯔꯒ ꯑꯦꯁꯊꯦꯇꯤꯛ ꯂꯣꯝꯗ ꯂꯥꯛꯑꯦ꯫ ꯑꯗꯣ ꯍꯥꯏꯔꯤꯕ ꯍꯣꯁꯄꯤꯇꯥꯜꯁꯤꯗꯗꯤ ꯀꯔꯤ ꯀꯔꯤ ꯑꯗꯨꯒꯨꯝꯕ ꯐꯦꯁꯤꯂꯤꯇꯤꯁꯇꯤ ꯐꯪꯉꯤ? ꯑꯦꯁꯊꯦꯇꯤꯛ ꯄꯜꯂꯗꯤ ꯌꯥꯝ ꯂꯩꯔꯦꯀꯣ, ꯁꯦꯡꯅ ꯍꯥꯏꯔꯕꯗ꯫ ꯍꯣꯏ꯫ ꯑꯩꯈꯣꯏꯒꯤ ꯌꯥꯁꯦ ꯉꯧꯗꯕ, ꯌꯥꯁꯦ ꯑꯩꯈꯣꯏ ꯌꯦꯜꯂꯣ ꯀꯥꯔꯦ ꯀꯥꯏꯅ ꯍꯥꯏꯕꯀꯣ, ꯋꯥꯏꯠꯅꯤꯡ, ꯁꯤꯒꯨꯝꯕ ꯑꯩꯈꯣꯏ ꯌꯥ ꯉꯧꯍꯟꯕ, ꯍꯣꯏ꯫ ꯑꯗꯒꯤ ꯑꯩꯈꯣꯏꯒꯤ ꯖ꯭ꯋꯦꯂꯔꯤ ꯍꯥꯞꯄ ꯍꯧꯖꯤꯛ ꯌꯥꯝ ꯆꯠꯅꯩꯀꯣ, ꯅꯣꯛꯄꯗꯒ ꯐꯖꯅꯕ ꯉꯁꯥꯏ ꯖ꯭ꯋꯦꯂꯔꯤ ꯊꯤꯟꯕꯀꯣ, ꯑꯗꯨ ꯇꯧꯋꯦ꯫ ꯑꯗꯒꯤ ꯑꯩꯈꯣꯏꯒꯤ ꯌꯥ ꯃꯔꯛꯇ ꯒꯦꯞ ꯂꯩꯕ, ꯌꯥ ꯈꯤꯇꯪ ꯀꯥꯔ ꯂꯩꯕꯗꯣ, ꯍꯣꯔꯒ ꯑꯗꯨꯒꯨꯝꯕ ꯂꯩꯕꯁꯦ꯫ ꯍꯣꯔ ꯂꯩꯕꯁꯦ, ꯁꯤ ꯐꯖꯗꯦꯗ ꯅꯣꯛꯄ ꯀꯥꯟꯗ ꯑꯗꯨ ꯀ꯭ꯂꯣꯁ ꯇꯧꯍꯟꯕ꯫ ꯍꯥꯏꯕꯗꯤ ꯉꯁꯥꯏꯒꯤ ꯑꯣꯔꯊꯣꯗꯣꯟꯇꯤꯛꯁ ꯋꯦꯌꯔꯅ ꯐꯥꯔ ꯀ꯭ꯂꯣꯁ ꯇꯧꯕ ꯑꯃ ꯂꯩꯔꯦ, ꯑꯗꯨ ꯅꯠꯇꯕꯤꯗ ꯖꯁ ꯃꯦꯜꯂꯒ, ꯏꯂꯥꯏ ꯂꯥꯏꯕ ꯁꯤꯝꯄꯜ ꯑꯣꯏꯕ ꯀꯦꯁꯇꯗꯤ ꯖꯁ ꯃꯦꯜꯂꯒ ꯃꯦꯟꯕ ꯌꯥꯏꯑꯕ꯫ ꯍꯣꯏ꯫ ꯁꯤ ꯃꯌꯥꯝꯁꯦ꯫ ꯑꯗꯒꯤ ꯑꯃꯨꯛ ꯑꯃꯅ ꯈ꯭ꯋꯥꯏꯗꯒꯤ ꯏꯟꯇꯔꯦꯁꯇꯤꯡ ꯑꯣꯏꯕ ꯀꯦꯁꯇ ꯒꯃꯤ ꯁ꯭ꯃꯥꯏꯜ, ꯑꯩꯈꯣꯏꯒꯤ ꯌꯥꯔꯤꯁꯦ ꯅꯣꯛꯄꯗ ꯌꯥꯔꯤ ꯎꯕꯁꯦ ꯐꯖꯗꯕꯅꯦꯕ꯫ ꯍꯣꯏ꯫ ꯀꯥ ꯍꯦꯟꯅ ꯌꯥꯔꯤ ꯑꯦꯛꯁꯄꯣꯖ ꯇꯧꯕꯁꯦ ꯑꯩꯈꯣꯏ ꯆꯥꯡ ꯑꯃ ꯂꯩꯖꯩꯕꯀꯣ꯫ ꯁꯤꯒꯤ ꯆꯥꯡꯁꯤ ꯅꯠꯇꯕꯤꯗ ꯑꯩꯈꯣꯏ ꯒꯃꯤ ꯁ꯭ꯃꯥꯏꯜ ꯂꯥꯛꯇꯥꯔꯒꯗꯤ ꯁꯤꯗꯁꯨ ꯑꯩꯈꯣꯏ ꯌꯥꯔꯤ ꯀꯛꯄ ꯈꯣꯠꯄ ꯇꯧꯕ ꯑꯁꯤꯅꯆꯤꯡꯕ ꯃꯌꯥꯝꯁꯦ ꯂꯣꯏꯅ ꯐꯦꯁꯤꯂꯤꯇꯤ꯫ ꯑꯣ, ꯁꯤꯗ ꯂꯣꯏꯅ ꯐꯪꯉꯦꯕ꯫ ꯑꯗꯨꯗꯤ ꯗꯣꯛꯇꯔ, ꯈꯨꯗꯝꯕꯨ ꯑꯃꯇꯪ ꯂꯧꯈꯠꯆꯔꯕꯗꯀꯣ, ꯍꯧꯖꯤꯛꯀꯤ ꯇꯤꯠ ꯋꯥꯏꯠꯅꯤꯡ ꯍꯥꯏꯔꯤꯁꯦ, ꯑꯩꯈꯣꯏ ꯉꯧꯅ ꯂꯩꯕ, ꯉꯧꯅ ꯎꯍꯟꯕꯁꯦ ꯃꯌꯥꯝ ꯈꯨꯗꯤꯡꯃꯛ ꯂꯣꯏ ꯄꯥꯝꯃꯤꯅꯦꯕ꯫ ꯃꯥꯅꯦ꯫ ꯑꯗꯨ ꯁꯤꯗ ꯑꯃꯨꯛꯇꯪ ꯋꯥꯏꯠꯅꯤꯡꯁꯦ ꯑꯍꯥꯟꯕ ꯇꯧꯈꯤꯕꯁꯤꯅ, ꯃꯁꯤ ꯀꯌꯥꯝ ꯀꯨꯏꯅ ꯆꯠꯀꯦ ꯍꯥꯏꯕꯗꯣ? ꯁꯤꯁꯦ ꯃꯤ ꯃꯤꯒꯤ ꯃꯦꯅꯦꯖ ꯇꯧꯕꯒꯤ ꯃꯈꯥꯗꯤ ꯄꯣꯜꯂꯦ꯫ ꯑꯗꯨꯕꯨ ꯃꯣꯁꯂꯤ ꯑꯩꯈꯣꯏꯅ ꯆꯍꯤ 3, ꯆꯍꯤ 3ꯁꯤꯗ ꯑꯩꯈꯣꯏꯅ ꯐꯖꯅ ꯃꯦꯅꯦꯖ ꯇꯧ ꯇꯥꯔꯒꯗꯤ ꯆꯍꯤ 3ꯗ ꯍꯦꯟꯅ ꯁꯥꯡꯅ ꯆꯠꯄ ꯌꯥꯏ꯫ 3ꯗꯒꯤ ꯍꯦꯟꯅ ꯑꯃꯨꯛ ꯇꯧꯕꯁꯤꯅ? ꯑꯃꯨꯛ ꯇꯧꯕꯁꯤꯅ꯫ ꯍꯣꯏ꯫ ꯁꯤꯃꯛꯇꯤ ꯌꯥꯝ ꯅꯨꯡꯉꯥꯏꯕ ꯑꯩꯈꯣꯏꯒꯤ ꯄꯥꯎ ꯑꯃꯅꯤ ꯍꯥꯏꯇꯥꯔꯦ꯫ ꯃꯌꯥꯝꯅꯁꯨ ꯇꯥꯕꯗ ꯑꯗꯨꯝ ꯅꯨꯡꯉꯥꯏꯒꯅꯤ ꯍꯥꯏꯅ ꯈꯜꯂꯦ꯫ ꯃꯌꯥꯝ ꯂꯣꯏ ꯄꯥꯝꯅꯔꯤꯁꯦ ꯌꯥꯝꯅ ꯒ꯭ꯂꯦꯃꯔꯁ ꯑꯣꯏꯕ ꯁ꯭ꯃꯥꯏꯜ ꯑꯃ ꯂꯩꯍꯟꯕ꯫ ꯑꯗꯨ ꯁꯤ ꯂꯩꯕ ꯍꯥꯏꯁꯤꯗ ꯑꯩꯈꯣꯏꯒꯤ ꯌꯥꯁꯦ ꯌꯥꯝ ꯗꯔꯀꯥꯔ ꯂꯩꯕꯅꯤꯅꯀꯣ꯫ ꯑꯗꯨꯝ ꯃꯌꯥꯝꯅꯁꯨ ꯄꯥꯝꯅꯅꯤ ꯍꯥꯏꯅ ꯈꯜꯂꯦ, ꯗꯣꯛꯇꯔ꯫ ꯑꯗꯨꯒ ꯑꯩꯈꯣꯏꯒꯤ ꯉꯁꯥꯏꯒꯤ ꯈꯨꯗꯝꯕꯨ ꯕ꯭ꯔꯦꯁꯦꯁ ꯍꯥꯞꯄꯕꯨ ꯑꯣꯏꯔꯣ, ꯅꯠꯇ꯭ꯔꯒ ꯌꯥ ꯍꯥꯞꯄꯕꯨ ꯑꯣꯏꯔꯣ, ꯅꯠꯇ꯭ꯔꯒ ꯗꯤꯐ꯭ꯔꯦꯟ ꯇ꯭ꯔꯤꯠꯃꯦꯟ ꯃꯌꯥꯝ ꯑꯃ ꯇꯧꯔꯤꯁꯦ, ꯁꯤꯗꯤ ꯑꯩꯈꯣꯏꯅ ꯁꯥꯏꯠ ꯏꯐꯦꯛꯀꯨꯝꯕꯗꯤ ꯂꯩꯒꯗ꯭ꯔꯥ? ꯕ꯭ꯔꯦꯁꯦꯁ ꯐꯥꯕꯒꯤ ꯁꯥꯏꯠ ꯏꯐꯦꯛꯁꯦ ꯃꯥꯗꯤ ꯑꯐꯕ ꯉꯥꯛꯇꯅꯤ꯫ ꯁꯦꯡꯅ ꯍꯥꯏꯔꯕꯗ, ꯑꯩꯈꯣꯏꯒꯤ ꯌꯥꯗꯣ ꯐꯩꯗꯤꯡ ꯐꯩꯗꯥꯡ ꯍꯧꯔꯝꯕ, ꯑꯗꯒꯤ ꯐꯩꯗꯤꯡ ꯐꯩꯗꯥꯡ ꯍꯧꯕꯁꯤꯗꯕꯨ ꯑꯩꯈꯣꯏꯒꯤ ꯊꯤꯕ ꯈꯣꯠꯄꯁꯨ ꯂꯩꯔꯦ꯫ ꯑꯗꯨ ꯅꯠꯇꯕꯤꯗ ꯐꯪꯁꯟ ꯂꯣꯝꯗ ꯂꯥꯛꯑꯒꯁꯨ ꯆꯨꯝꯅ ꯐꯪꯁꯟ ꯇꯧꯕ ꯉꯝꯗꯕꯅꯆꯤꯡꯕꯁꯤꯡꯁꯦ ꯂꯣꯏ ꯄ꯭ꯔꯤꯚꯦꯟꯁꯟ ꯇꯧꯔꯛꯇꯣꯏꯅꯦꯕ, ꯂꯣꯏꯅ ꯁꯦꯝꯗꯣꯛꯄꯤꯗꯣꯏꯅꯦꯕꯀꯣ꯫ ꯑꯗꯨꯅ ꯑꯐꯕ ꯉꯥꯛꯇꯅꯦꯅ ꯍꯥꯏꯅꯤꯡꯉꯤ꯫ ꯍꯣꯏ, ꯑꯗꯣ ꯑꯩꯈꯣꯏꯒꯤ ꯕ꯭ꯔꯦꯁꯦꯁꯀꯤ ꯋꯥ ꯅꯠꯇꯅꯅꯦ, ꯑꯩꯈꯣꯏꯗ ꯇ꯭ꯔꯤꯠꯃꯦꯟ ꯇꯧꯔꯤꯕ ꯌꯥꯁꯤꯡꯗ ꯇꯧꯔꯤꯁꯤꯡꯁꯦ, ꯁꯤꯗꯩꯁꯤꯗ ꯑꯩꯈꯣꯏꯒꯤ ꯂꯣꯡ ꯔꯟꯗ ꯑꯗꯨꯃꯥꯏꯅ ꯁꯥꯏꯠ ꯏꯐꯦꯛ ꯂꯩꯕ ꯑꯗꯨꯒꯨꯝꯕꯗꯤ ꯂꯩꯕ꯭ꯔꯥ? ꯑꯗꯨꯒꯨꯝꯕꯒꯤꯗꯤ ꯑꯃꯠꯇ ꯂꯩꯇꯦ, ꯁꯦꯡꯅ ꯍꯥꯏꯔꯒꯗꯤꯀꯣ꯫ ꯑꯩꯈꯣꯏꯒꯤ ꯌꯥ ꯑꯃ ꯁꯣꯛꯄ ꯍꯥꯏꯁꯦ, ꯁꯝꯅ ꯍꯥꯏꯔꯕꯗ ꯑꯩꯈꯣꯏꯒꯤ ꯃꯁꯥ ꯃꯊꯟꯇ ꯔꯤꯀꯣꯚꯔ ꯇꯧꯖꯗꯦꯕ꯫ ꯑꯩꯈꯣꯏꯒꯤ ꯁꯝꯅ ꯍꯥꯏꯔꯕꯗ ꯎꯟꯁꯥꯗ ꯈꯤꯇꯪ ꯈꯦꯠꯈꯤꯕ ꯃꯇꯝꯗ ꯎꯟꯁꯥꯗꯤ ꯔꯤꯀꯣꯚꯔ ꯇꯧꯋꯤꯗꯅ, ꯌꯥꯒꯤꯁꯦ ꯈꯤꯇꯪ ꯇꯦꯛꯈꯤꯕ ꯃꯇꯝꯗ, ꯈꯤꯇꯪ ꯀꯥꯏꯈꯤꯕ ꯃꯇꯝꯗ ꯔꯤꯀꯣꯚꯔ ꯇꯧꯔꯛꯑꯣꯏꯕ꯫ ꯑꯗꯨꯅ ꯃꯥꯒꯤꯗꯤ ꯑꯦꯕ꯭ꯔꯤ ꯇ꯭ꯔꯤꯠꯃꯦꯟꯁꯦ ꯌꯥꯝ ꯐꯕ, ꯑꯇꯩ ꯁꯥꯏꯠ ꯏꯐꯦꯛ ꯂꯩꯇꯕꯅꯦꯅ ꯍꯥꯏꯅꯤꯡꯉꯤ꯫ ꯗꯣꯛꯇꯔ, ꯌꯥꯝ ꯅꯨꯡꯉꯥꯏꯖꯩ꯫ ꯑꯗꯣ ꯑꯔꯣꯏꯕ ꯑꯣꯏꯅ ꯗꯣꯛꯇꯔꯗꯒꯤ, ꯍꯥꯏꯗꯤ ꯑꯩꯈꯣꯏꯅ ꯄ꯭ꯔꯤꯚꯦꯟꯁꯟ ꯑꯣꯏꯅ ꯀꯃꯟ ꯄꯤꯄꯜꯁꯤꯡꯁꯤꯅ ꯌꯨꯝꯗꯁꯨ ꯑꯗꯨꯝ ꯇꯧꯖꯕ ꯌꯥꯕ, ꯅꯠꯇ꯭ꯔꯒꯅ ꯗꯣꯛꯇꯔꯒꯤ ꯁꯥꯏꯠꯇꯒꯤ ꯇꯧꯍꯟꯅꯤꯡꯕ ꯑꯦꯗꯚꯥꯏꯁ ꯂꯩꯔꯒꯗꯤ ꯑꯗꯨꯁꯨ ꯊꯝꯕꯤꯌꯨ꯫ ꯍꯣꯏ, ꯉꯁꯥꯏꯒꯤ ꯑꯩꯅ ꯃꯃꯥꯡꯗꯁꯨ ꯄꯟꯈ꯭ꯔꯦꯀꯣ, ꯅꯣꯡꯃꯗ ꯕ꯭ꯔꯁ ꯑꯅꯤꯔꯛ ꯇꯧꯕꯤꯕ, ꯕ꯭ꯔꯁ ꯇꯧꯕ ꯃꯇꯝꯗ ꯐꯖꯅ ꯇꯧꯕꯤꯕꯀꯣ, ꯍꯥꯏꯕꯗꯤ ꯆꯥꯛ ꯇꯣꯛꯑꯒꯨꯝꯕ, ꯑꯗꯩ ꯀꯩꯅꯣꯝ ꯆꯥꯔꯀꯥꯟꯗ ꯃꯇꯨꯡꯗ ꯑꯣꯏꯅ ꯇꯧꯕꯤꯕ꯫ ꯑꯗꯨꯒ ꯑꯩꯈꯣꯏ ꯂꯩꯁꯦ ꯌꯥꯝ ꯐꯖꯅ ꯀ꯭ꯂꯤꯟ ꯇꯧꯕꯤꯕ꯫ ꯑꯩꯈꯣꯏꯒꯤ ꯌꯥ ꯀꯩꯁꯨ ꯇꯧꯗꯕ ꯃꯤꯗ ꯁꯣꯔ ꯃꯅꯝ ꯅꯝꯊꯤꯕ ꯂꯩꯌꯦꯕꯀꯣ꯫ ꯑꯩꯈꯣꯏ ꯂꯩ ꯀ꯭ꯂꯤꯟ ꯇꯧꯗꯕ ꯃꯤꯁꯨ ꯂꯩꯌꯦꯕ, ꯑꯗꯨꯝ ꯊꯦꯡꯅꯖꯔꯦꯕꯀꯣ꯫ ꯍꯣꯏ, ꯍꯣꯏ꯫ ꯁꯤꯃ ꯐꯖꯅ ꯀ꯭ꯂꯤꯟ ꯇꯧꯕ ꯑꯗꯨꯝ ꯇꯧꯕꯤꯕꯀꯣ꯫ ꯑꯩꯈꯣꯏꯒꯤ ꯀꯩꯅꯣ ꯇꯧꯔꯤ ꯈꯨꯗꯤꯡꯒꯤ ꯑꯗꯨꯝ ꯇꯧꯕꯤꯕ, ꯕ꯭ꯔꯁ ꯇꯧꯔꯤ ꯈꯨꯗꯤꯡꯒꯤ꯫ ꯑꯗꯨꯁꯤꯃ ꯍꯥꯏꯅꯤꯡꯉꯤ꯫ ꯑꯗꯨꯒ ꯑꯗꯨꯝ ꯀꯩꯒꯨꯝꯕ ꯃꯇꯝꯗ ꯈꯤꯇꯪ ꯅꯨꯡꯉꯥꯏꯔꯛꯇꯕ ꯑꯜꯁꯔꯒ ꯇꯧꯔꯛꯄ ꯃꯤ ꯑꯗꯨꯝ ꯌꯥꯎꯋꯦꯕꯀꯣ꯫ ꯑꯜꯁꯔꯒ ꯇꯧꯔꯛꯄ ꯑꯗꯨꯝ ꯇꯧꯔꯛꯄ ꯃꯇꯝꯗ ꯑꯩꯈꯣꯏꯒꯤ ꯊꯨꯝꯒ ꯏꯁꯤꯡꯒ ꯇꯦꯡꯕ, ꯁꯤꯃꯗꯤ ꯑꯩꯈꯣꯏ ꯌꯨꯝꯗ ꯐꯪꯕ ꯔꯦꯃꯤꯗꯤꯁꯅꯦꯕꯀꯣ꯫ ꯍꯣꯏ, ꯍꯣꯏ꯫ ꯌꯥꯝ ꯂꯥꯏꯕꯗ ꯁꯤꯁꯤꯃ ꯑꯩꯅ ꯔꯤꯀꯃꯦꯟ ꯇꯧꯅꯤꯡꯉꯤ꯫ ꯌꯥꯝ ꯅꯨꯡꯉꯥꯏꯖꯩ ꯗꯣꯛꯇꯔ, ꯉꯁꯤ ꯑꯩꯈꯣꯏꯒ ꯉꯥꯏꯍꯥꯛ ꯎꯅꯕꯤꯗꯨꯅ ꯑꯩꯈꯣꯏ ꯋꯥꯔꯤ ꯋꯥꯇꯥꯏ ꯁꯥꯕꯒꯤ ꯇꯥꯟꯖꯥ ꯑꯃ ꯄꯤꯕꯤꯕꯁꯦ꯫ ꯗꯣꯛꯇꯔꯕꯨ ꯍꯟꯅ ꯍꯟꯅ ꯊꯥꯒꯠꯆꯔꯤ꯫ ꯑꯩꯕꯨꯁꯨ ꯁꯤꯒꯤ ꯃꯇꯝ ꯑꯃ ꯄꯤꯕꯤꯕꯒꯤꯗꯃꯛꯇ ꯌꯥꯝ ꯍꯔꯥꯎꯕ ꯅꯨꯡꯉꯥꯏꯕ ꯐꯣꯡꯗꯣꯛꯆꯩ꯫